ꯃꯤꯍꯨꯟ ꯀꯥꯏ ꯆꯠꯈ꯭ꯔꯒꯦ? ꯃꯊꯛ ꯀꯥꯈ꯭ꯔꯕꯣ ꯍꯥꯏꯁꯦ? ꯃꯤꯍꯨꯟ ꯀꯥꯕ ꯌꯥꯎꯅꯔꯦ ꯍꯧꯖꯤꯛ꯫ ꯀꯣꯛꯀꯁꯦ ꯂꯣꯏ ꯉꯥꯎꯔꯦ ꯍꯥꯏꯕ꯫ ꯃꯌꯥꯝ, ꯚꯤꯗꯤꯑꯣꯁꯤꯗ ꯑꯩꯈꯣꯏꯒꯤ ꯗꯤꯐ꯭ꯔꯦꯟꯂꯤ ꯑꯦꯕꯜ ꯑꯣꯏꯔꯕꯁꯤꯡ ꯍꯥꯏꯇꯥꯔꯦ, ꯑꯩꯈꯣꯏꯗ ꯀꯥꯟꯅꯕ ꯃꯌꯥꯝ ꯑꯁꯤꯗ ꯐꯪꯒꯅꯤ ꯍꯥꯏꯗꯤ ꯁ꯭ꯄꯤꯆ ꯃꯌꯥꯝ ꯑꯃ ꯑꯁꯤꯁꯤꯗ ꯌꯥꯎꯔꯤꯕꯀꯣ꯫ ꯁ꯭ꯄꯤꯆꯇ ꯑꯩꯈꯣꯏꯅ ꯂꯧꯁꯤꯟꯕ ꯌꯥꯕ, ꯑꯩꯈꯣꯏꯅ ꯈꯪꯍꯧꯗꯕ, ꯈꯪꯖꯤꯟꯕ ꯌꯥꯕ ꯍꯥꯏꯇꯥꯔꯦꯀꯣ꯫ ꯈꯪꯖꯤꯟꯕ ꯌꯥꯕ ꯃꯁꯤꯁꯤꯗꯒꯤ ꯑꯩꯈꯣꯏꯅ ꯇꯥꯕ, ꯍꯥꯏꯗꯤ ꯇꯥꯁꯟꯕꯗ ꯀꯥꯟꯅꯕ ꯃꯌꯥꯝ ꯑꯃ ꯐꯪꯒꯅꯤ ꯍꯥꯏꯇꯥꯔꯦ꯫ ꯑꯗꯣ ꯃꯌꯥꯝꯅ ꯚꯤꯗꯤꯑꯣꯁꯦ ꯈꯤꯇꯪꯗꯤ ꯁꯥꯡꯉꯦ, ꯑꯗꯨꯒ ꯗꯤꯐ꯭ꯔꯦꯟꯂꯤ ꯑꯦꯕꯜ ꯉꯥꯛꯇꯁꯨ ꯑꯣꯏꯕꯅꯤꯅ, ꯄꯥꯡꯒꯜ ꯁꯣꯟꯕ ꯉꯥꯛꯇ ꯑꯣꯏꯕꯒꯤ ꯑꯩꯈꯣꯏꯅ ꯒꯝ ꯒꯝ ꯇꯧꯕ ꯉꯝꯗꯕ ꯍꯥꯏꯇꯥꯔꯦꯀꯣ꯫ ꯑꯗꯨꯒꯨꯝꯕ ꯁꯤꯗꯒꯤ ꯂꯧꯁꯤꯟꯕ ꯌꯥꯕꯁꯤꯡ ꯍꯥꯏꯇꯥꯔꯦ, ꯑꯗꯨꯗꯨꯗꯣ ꯃꯌꯥꯝꯅ ꯇꯥꯁꯤꯟꯕꯤꯌꯣꯅ ꯍꯥꯏꯖꯔꯤ ꯍꯥꯏꯇꯥꯔꯦ꯫ ꯑꯩꯈꯣꯏ ꯌꯧꯔꯦ ꯐꯥꯎꯟꯗꯦꯁꯟ ꯗꯦ ꯖꯒꯥ꯫ ꯉꯁꯤ ꯃꯈꯥ ꯇꯥꯔꯛꯄꯗ ꯗꯥꯛꯇꯔ ꯀꯤꯔꯟ ꯌꯦꯟꯗ꯭ꯔꯦꯝꯕꯝ, ꯑꯦꯗꯚꯥꯏꯖꯔ, ꯗꯤꯁꯦꯕꯜ ꯗꯤꯕꯂꯞꯃꯦꯟ ꯑꯦꯁꯣꯁꯤꯌꯦꯁꯟ ꯃꯅꯤꯄꯨꯔ, ꯃꯥꯅ ꯁꯣꯁꯥꯏꯇꯤꯒꯤ ꯐꯝꯐꯝ ꯇꯥꯡꯕ ꯅꯤꯡꯁꯤꯡꯕꯤꯅꯕ ꯂꯧꯁꯤꯟꯖꯔꯤ꯫ ꯃꯈꯥ ꯇꯥꯔꯛꯄꯗ ꯃꯤꯡ ꯑꯣꯏꯅ ꯍꯟꯗꯣꯛꯆꯔꯒ ꯒꯣꯔꯃꯦꯟ ꯊꯥꯎꯁꯤꯡ, Advisor, The Disabled Development Association Manipur ꯑꯃꯗꯤ ꯑꯦꯗꯚꯣꯀꯦꯠ ꯕꯤꯁꯨ꯫ ꯍꯥꯏ ꯃꯌꯥꯝ, ꯉꯁꯤꯁꯦ ꯑꯦꯁꯣꯁꯤꯌꯦꯁꯟ ꯑꯃꯒꯤ ꯐꯥꯎꯟꯗꯦꯁꯟ ꯗꯦ ꯇꯥꯕꯀꯣ, ꯗꯗꯥꯝ ꯑꯦꯁꯣꯁꯤꯌꯦꯁꯟ ꯍꯥꯏꯇꯥꯔꯦ꯫ ꯑꯁꯤꯒꯤ ꯑꯣꯏꯅ ꯉꯁꯤꯁꯦ ꯐꯥꯎꯟꯗꯦꯁꯟ ꯗꯦ ꯇꯥꯏꯌꯦ꯫ ꯑꯗꯨꯒꯤ ꯆꯠꯀꯦꯗ ꯊꯣꯛꯂꯛꯏꯅꯦ꯫ ꯑꯗꯣ ꯑꯩꯈꯣꯏ ꯏꯃꯥꯟꯅꯕ ꯏꯃꯥꯟꯅꯕꯤ ꯃꯣꯏ ꯂꯣꯏꯅ ꯉꯥꯏꯔ ꯂꯩꯔꯝꯃꯅꯤ꯫ ꯑꯗꯨꯒ ꯑꯩꯈꯣꯏ ꯃꯌꯥꯝ ꯄꯨꯂꯞ ꯑꯣꯏꯅ ꯊꯦꯡꯅꯃꯤꯟꯅꯁꯦ꯫ ꯑꯗꯨꯒ ꯀꯩꯅꯣꯗ, MUꯗ ꯑꯩꯈꯣꯏ ꯏꯃꯥꯟꯅꯕ ꯑꯃꯁꯨ ꯂꯩꯌꯦꯕꯀꯣ, ꯃꯥꯁꯨ ꯂꯧꯈꯠꯈꯤꯗꯣꯏꯅꯦ꯫ ꯑꯗꯨꯗꯨꯒ ꯃꯦꯀꯣꯂꯥꯗꯒꯤ ꯑꯩꯈꯣꯏ ꯏꯃꯥꯟꯅꯕꯤ ꯑꯃꯒ, ꯃꯥꯁꯨ ꯉꯥꯏꯔꯒ ꯂꯩꯔꯝꯃꯅꯤ, ꯃꯣꯏ ꯄꯨꯂꯞ꯫ ꯑꯗꯨꯗꯨꯒ ꯑꯩꯈꯣꯏ ꯄꯨꯟꯅ ꯀꯩꯅꯣ ꯇꯧꯃꯤꯟꯅꯔꯁꯤ, ꯄꯨꯂꯞ ꯊꯦꯡꯅꯃꯤꯟꯅꯔꯨꯔꯁꯤ꯫ ꯍꯣꯔꯦꯟ ꯂꯣꯏꯅ ꯀꯩꯅꯣꯗꯣ, ꯐꯥꯎꯟꯗꯦꯁꯟ ꯃꯐꯝꯗꯣ, ꯑꯗꯨꯗꯁꯨ ꯄꯨꯂꯞ ꯎꯠꯂꯛꯑꯒꯦ꯫ ꯑꯗ ꯂꯣꯏꯅꯁꯨ ꯎꯔꯅꯤ꯫ ꯑꯩꯈꯣꯏ ꯏꯃꯥꯟꯅꯕꯤ ꯃꯣꯏ ꯐꯣꯟ ꯇꯧꯁꯤꯜꯂꯛꯑꯦ꯫ ꯑꯗꯣ ꯄꯨꯂꯞ ꯌꯦꯡꯃꯤꯟꯅꯔꯁꯤꯀꯣ, ꯄꯨꯂꯞ ꯁꯔꯨꯛ ꯌꯥꯃꯤꯟꯅꯔꯨꯔꯁꯤ꯫ ꯋꯥꯡꯈꯩꯗ ꯑꯣꯏꯗꯣꯏꯅꯦ, ꯃꯐꯝꯅ ꯋꯥꯡꯈꯩꯗ ꯇꯧꯗꯣꯏꯅꯦ꯫ ꯑꯗꯨꯒ ꯄꯨꯂꯞ ꯄꯨꯟꯅ ꯑꯥꯗ ꯊꯦꯡꯅꯃꯤꯟꯅꯔꯨꯔꯁꯤꯀꯣ, ꯃꯌꯥꯝ ꯄꯨꯂꯞ꯫ ꯉꯁꯤꯒꯤ ꯐꯥꯎꯟꯗꯦꯁꯟꯁꯦ ꯀꯩꯅꯣ ꯑꯣꯏꯗꯣꯏꯅꯦꯕꯀꯣ, ꯗꯤꯐ꯭ꯔꯦꯟꯂꯤ ꯑꯦꯕꯜꯒꯤ ꯑꯣꯏꯗꯣꯏꯅꯦ ꯑꯦꯁꯣꯁꯤꯌꯦꯁꯟꯁꯦꯀꯣ꯫ ꯑꯗꯣ ꯃꯣꯏ ꯀꯩꯅꯣ ꯈꯔ ꯐꯣꯟ ꯇꯧꯅꯔꯛꯑꯝꯃꯦ꯫ ꯑꯩꯁꯨ ꯀꯛꯆꯤꯡ ꯂꯝꯈꯥꯏ ꯍꯦꯟꯗꯣꯛꯂꯛꯑꯦ꯫ ꯑꯗꯨꯒ ꯑꯩ ꯁ꯭ꯀꯣꯠꯁ ꯂꯩꯔꯦ꯫ ꯑꯩꯕꯨ ꯍꯥꯏꯕꯤꯗꯕ꯫ ꯍꯥꯏꯕꯨ ꯍꯥꯏꯕꯤꯔꯣꯏꯗ꯭ꯔꯣꯅꯦ? ꯑꯗꯣꯝꯅ ꯌꯦꯡ ꯁꯪꯗꯦ꯫ ꯑꯩ ꯁ꯭ꯀꯣꯠ꯫ ꯗ꯭ꯔꯥꯏꯚꯔꯗꯤ ꯃꯤꯁ ꯁꯨꯕ ꯌꯥꯗꯦꯕ꯫ ꯑꯩꯈꯣꯏꯈꯩ ꯂꯥꯛꯄ ꯍꯧꯔꯦ꯫ ꯀꯛꯆꯤꯡꯗꯒꯤ ꯑꯣꯏꯗꯣꯏꯅꯦꯕꯀꯣ꯫ ꯀꯛꯆꯤꯡꯗꯒꯤꯅꯤ꯫ ꯑꯩꯅ ꯀꯛꯆꯤꯡ ꯃꯔꯣꯟ ꯉꯥꯡꯗꯕꯩꯅꯦ ꯍꯥꯏꯇꯥꯔꯦ꯫ ꯃꯣꯏ ꯐꯣꯟ ꯇꯧꯅꯔꯝꯃꯦ, ꯉꯥꯏꯕ ꯀꯥꯡꯕꯨ ꯈꯔ꯫ ꯍꯣꯔꯦꯟ ꯗꯤꯐ꯭ꯔꯦꯟꯂꯤ ꯑꯦꯕꯜꯗ ꯎꯔꯅꯤ꯫ ꯑꯗꯣ ꯍꯣꯔꯦꯟ ꯃꯈꯥ ꯇꯥꯅ ꯑꯗꯨꯝ ꯑꯃꯨꯛ ꯅꯝꯊꯔꯛꯑꯒꯦꯀꯣ꯫ ꯑꯗꯨꯗ ꯂꯣꯏꯅ ꯑꯃꯨꯛ ꯎꯃꯤꯟꯅꯔꯁꯤ꯫ ꯀꯩꯅꯣ ꯇꯧꯔꯦ, ꯀꯩꯁꯥꯝꯄꯥꯠ ꯕꯁ ꯄꯥꯔꯀꯤꯡꯗ ꯏꯃꯥꯟꯅꯕꯤ ꯉꯥꯏꯔꯤ꯫ ꯏꯃꯥꯟꯅꯕꯤꯒ ꯏꯃꯥꯟꯅꯕꯒ ꯉꯥꯏ ꯂꯩꯔꯦ꯫ ꯃꯣꯏ ꯀꯩꯅꯣ ꯇꯧꯔꯛꯏ꯫ ꯁꯤꯗꯒꯤ ꯄꯨꯟꯅ ꯑꯗꯨꯝ ꯇꯧꯔ ꯆꯠꯃꯤꯟꯅꯒꯗꯣꯏꯅꯦꯕ꯫ ꯃꯣꯏ ꯀꯩꯅꯣ ꯃꯦꯀꯣꯂꯥ, ꯏꯃꯥꯟꯅꯕꯤ ꯃꯦꯀꯣꯂꯥꯒꯤꯗꯨꯅ ꯀꯩꯅꯣ ꯑꯣꯏꯗꯣꯏꯕ꯫ ꯃꯣꯏꯅ ꯑꯃꯨꯛꯀ ꯀꯩꯅꯣꯗ ꯂꯥꯛꯑꯦ, ꯂꯥꯏꯟꯗ ꯇꯣꯡꯉꯒ ꯂꯥꯛꯑꯦ꯫ ꯑꯗꯨꯒ ꯁꯤꯗ ꯄꯨꯟꯅ ꯆꯠꯈꯤꯗꯣꯏꯅꯤ꯫ ꯕꯁ ꯈꯔ ꯂꯦꯡꯗꯅ ꯂꯩꯔꯦ꯫ ꯑꯩꯈꯣꯏ ꯀꯛꯆꯤꯡ ꯆꯠꯀꯗꯕ ꯃꯈꯩ ꯁꯣꯝ ꯅꯥꯀꯟꯗ ꯕꯁ ꯃꯈꯩ ꯁꯣꯝꯗ ꯂꯣꯏ ꯂꯩꯔꯤ꯫ ꯁꯤ ꯁꯨꯝ ꯕꯁ ꯇꯣꯡꯈꯤꯗꯕꯩꯀꯣ, ꯆꯈꯠꯂꯛꯑꯝꯕ꯭ꯔꯥ ꯀꯩꯅꯣꯝ ꯇꯧꯔꯦ ꯍꯥꯏꯕ ꯕꯁ꯫ ꯀꯛꯆꯤꯡꯅꯦ ꯑꯩꯈꯣꯏꯁꯦ꯫ ꯉꯥꯏꯗꯅ ꯂꯩꯔꯦ, ꯉꯥꯏꯗꯅ ꯂꯩꯔꯦ, ꯂꯩꯔꯦ꯫ ꯌꯧꯁꯤꯜꯂꯛꯑꯕꯅꯤ꯫ ꯑꯁ, ꯁꯝꯅꯥꯒꯁꯦ ꯑꯝꯇ ꯌꯥꯎꯗ꯭ꯔꯦꯗ ꯇꯧꯔꯤꯁꯦ꯫ ꯁꯝꯅꯥꯒ ꯁꯝꯅꯥꯗꯩ ꯀꯩꯗꯩ ꯀꯩꯝ ꯌꯥꯎꯗ꯭ꯔꯦ ꯑꯩ ꯇꯧꯔꯤꯁꯦ꯫ ꯏꯇꯣꯝꯇ ꯊꯝꯃꯝꯃꯦ, ꯏꯇꯣꯝꯇ ꯊꯝꯃꯝꯃꯦ꯫ ꯌꯧꯁꯤꯜꯂꯛꯀꯗꯣꯔꯦ꯫ ꯉꯁꯤꯒꯤ ꯐꯥꯎꯟꯗꯦꯁꯟꯁꯤꯅ ꯀꯩꯅꯣ ꯑꯣꯏꯗꯣꯏꯅꯦꯕ, ꯗꯤꯐ꯭ꯔꯦꯟ ꯂꯦꯕꯦꯜꯒꯤ ꯑꯣꯏꯕ ꯑꯦꯁꯣꯁꯤꯌꯦꯁꯟꯅꯦꯕꯀꯣ꯫ ꯑꯗꯨꯒꯤ ꯑꯣꯏꯗꯣꯏꯅꯦ ꯉꯁꯤꯁꯦ꯫ ꯉꯁꯤꯁꯦ ꯏꯃꯥꯟꯅꯕ ꯑꯃꯁꯨ ꯉꯥꯏ, ꯃꯣꯏꯁꯨ ꯊꯦꯡꯅꯁꯦꯅ ꯍꯥꯏꯕꯅꯤ, ꯅꯪꯗꯣꯏꯔꯥ ꯅꯪꯉꯣꯏꯗꯣꯏꯔꯥ? ꯄꯨꯡ 9 ꯍꯥꯏꯅꯗꯤ ꯂꯩꯕꯅꯦ ꯏꯟꯚꯥꯏꯠꯇ꯫ ꯑꯩꯈꯣꯏ ꯃꯩꯇꯩꯒꯤ ꯄꯨꯡꯁꯦ ꯑꯩꯈꯣꯏꯅ ꯏꯟꯕ ꯉꯝꯖꯗꯕꯗꯣ꯫ ꯄꯨꯡ 10 ꯑꯗꯨꯝ ꯇꯥꯗꯣꯔꯦ ꯇꯧꯔꯤꯁꯦ꯫ ꯑꯃ ꯊꯦꯡꯅꯕ ꯍꯧꯔꯦ꯫ ꯍꯣꯏ꯫ ꯑꯃ ꯉꯥꯏꯔꯤ꯫ ꯀꯥꯏꯅꯣ? ꯂꯤꯖꯥꯒ ꯑꯩꯒ ꯊꯦꯡꯅꯔꯦ ꯍꯧꯖꯤꯛ꯫ ꯊꯦꯡꯅꯔꯦ, ꯊꯦꯡꯅꯔꯦ, ꯍꯧꯖꯤꯛ ꯊꯦꯡꯅꯔꯦ꯫ ꯑꯩꯒꯤ ꯏꯃꯥꯟꯅꯕꯤꯁꯦ꯫ ꯋꯥꯅ ꯋꯥꯅ ꯈꯣꯡꯅ ꯂꯥꯜꯂꯒ꯫ ꯂꯩꯔꯦ, ꯂꯩꯔꯦ꯫ ꯑꯩ ꯕꯣꯗꯤꯒꯥꯔꯗꯁꯤ ꯂꯩꯔꯦ꯫ ꯃꯤꯁꯇꯔ ꯕꯣꯗꯤꯒꯥꯔꯗ꯫ ꯃꯤꯁꯇꯔ ꯕꯣꯗꯤꯒꯥꯔꯗ꯫ ꯑꯃ ꯑꯃꯨꯛ ꯑꯁꯣꯝꯗꯒꯤ ꯂꯧꯔ ꯆꯠꯈ꯭ꯔꯗꯕꯅꯤ꯫ ꯑꯃꯗꯨꯒ ꯇꯧꯔꯒ ꯑꯗꯨꯝ ꯌꯧꯔꯅꯤ꯫ ꯁꯥꯏ ꯅꯥꯝꯃ ꯋꯥꯠꯄꯅꯦ꯫ ꯑꯗꯨꯅ ꯅꯤꯅꯤ ꯅꯥꯗꯅ ꯇꯥꯕ, ꯑꯩꯅ ꯇꯥꯕ ꯍꯧꯗꯣꯛ꯫ ꯉꯥꯡꯕ ꯌꯥꯗ꯭ꯔꯥ ꯅꯪ? ꯉꯥꯡꯕ ꯌꯥꯗ꯭ꯔꯥ? ꯅꯪ ꯀꯩ ꯆꯥꯔꯛꯀꯦ? ꯀꯩꯝ ꯆꯥꯔꯛꯇꯕ꯭ꯔꯣ? ꯑꯩꯔꯣ? ꯀꯅꯥꯅꯣ, ꯑꯩꯔꯣ? ꯍꯣꯏ꯫ ꯀꯩꯝ ꯆꯥꯔꯛꯇ꯭ꯔꯦ? ꯆꯠꯂꯦ, ꯑꯃꯨꯛ ꯆꯠꯂꯦ꯫ ꯀꯩ ꯄꯤꯖꯗꯣꯏꯅꯣ? ꯃꯕꯨꯡꯅ ꯀꯣꯏꯔꯛꯑꯣꯅ ꯍꯥꯏꯔꯛꯑꯦ꯫ ꯃꯥ ꯔꯨꯝꯗ ꯂꯩꯗꯣꯏ ꯃꯥꯜꯂꯦ ꯍꯟꯗꯛ, ꯉꯁꯤꯗꯣ꯫ ꯖꯥꯝꯈꯣꯏꯗꯣ꯫ ꯖꯥꯝ ꯊꯣꯛꯈ꯭ꯔꯦ꯫ ꯑꯇꯤꯌꯥꯁꯤ ꯃꯝꯕꯩ꯫ ꯋꯦꯗꯔꯗꯤ ꯅꯨꯡꯉꯥꯏꯀꯣ? ꯍꯥꯏꯗꯤ ꯊꯤ ꯅꯨꯡꯉꯥꯏꯀꯣ? ꯑꯗꯣ ꯅꯍꯥꯟ ꯅꯣꯏ ꯂꯥꯛꯄꯗꯣ ꯑꯗꯨꯁꯨ ꯅꯨꯡꯉꯥꯏꯕ꯫ ꯅꯨꯡꯉꯥꯏ꯫ ꯃꯥꯅꯤ, ꯐꯣꯟ ꯇꯧꯔꯦ꯫ ꯅꯪ ꯏꯃꯥꯟꯅꯕꯤ ꯐꯣꯟ ꯇꯧꯔꯛꯑꯦ꯫ ꯉꯁꯤꯗꯤ ꯌꯥꯝ ꯅꯨꯡꯉꯥꯏꯔꯦ꯫ ꯁꯤꯗ ꯂꯩꯔꯦ ꯏꯃꯥꯟꯅꯕ꯫ ꯕꯨꯙꯤꯅꯟꯗ꯫ ꯕꯨꯙꯤꯅꯟꯗ꯫ ꯇꯥꯃꯣꯅ ꯁꯝꯃꯒ ꯀꯩꯅꯣ ꯇꯧꯔꯦ, ꯃꯤ ꯊꯦꯡꯅꯕ ꯃꯥꯜꯂꯦ ꯃꯥꯏꯁꯦ, ꯈꯪꯅꯕ꯫ ꯇꯥꯃꯣ, ꯁꯣꯝꯗ ꯂꯥꯛꯑꯣ, ꯁꯣꯝꯗ꯫ ꯑꯩ ꯃꯥꯟꯗ꯭ꯔꯤꯔꯕ? ꯑꯩꯈꯣꯏꯅꯤꯗꯤ꯫ ꯍꯥꯏ, ꯁꯤꯁꯇꯔ꯫ ꯃꯝꯕ ꯋꯥꯅꯤ, ꯌꯥꯝ ꯅꯨꯡꯉꯥꯏꯇꯦ꯫ ꯕꯨꯙꯤꯅꯟꯗ꯫ ꯍꯥꯎ꯫ ꯀꯥꯏꯗꯅꯣ ꯅꯪ ꯌꯦꯡꯉꯤꯗꯣ? ꯁꯣꯝ ꯌꯦꯡꯉꯣ ꯌꯥꯗ꯭ꯔꯣ? ꯀꯩꯒꯤ ꯇꯜꯂꯤꯅꯣ? ꯏꯃꯥ! ꯀꯝ ꯇꯧꯏ? ꯍꯣꯏ꯫ ꯂꯥꯏ ꯄꯣꯠ ꯇꯥꯈ꯭ꯔꯦ꯫ ꯇꯥꯗꯦꯍꯦ꯫ ꯅꯪ ꯇꯥ ꯃꯥꯟꯕ꯫ ꯂꯥꯛꯑꯦ, ꯑꯩꯈꯣꯏ ꯄꯨꯂꯞ ꯁꯨꯔꯦ꯫ ꯆꯥꯛ ꯈꯔ ꯑꯗꯨꯝ ꯆꯥꯁꯤꯜꯂꯦ꯫ ꯀꯩ ꯃꯊꯦꯜ ꯆꯥꯔꯕ? ꯊꯕꯤ ꯊꯣꯡꯉꯦ꯫ ꯊꯕꯤ ꯊꯣꯡꯉꯦ꯫ ꯊꯕꯤ ꯑꯩꯗꯤ ꯏꯔꯣꯟꯕꯗꯤ ꯆꯥꯔꯦ, ꯊꯣꯡꯕꯗꯤ ꯆꯥꯗ꯭ꯔꯤ꯫ ꯆꯥꯗ꯭ꯔꯤ꯫ ꯊꯕꯤ ꯊꯣꯡꯕ ꯍꯥꯎꯋꯦ꯫ ꯏꯔꯣꯟꯕꯗꯤ ꯆꯥꯔꯦ꯫ ꯑꯩꯗꯤ ꯊꯕꯤ ꯁꯤꯡꯖꯨ, ꯊꯕꯤ ꯏꯔꯣꯟꯕ, ꯊꯕꯤ ꯆꯝꯐꯨꯠ, ꯊꯕꯤ ꯀꯥꯡꯍꯧ, ꯊꯕꯤ ꯀꯥꯡꯍꯧ ꯂꯣꯏ ꯆꯥꯔꯦ꯫ ꯑꯩꯅ ꯑꯃꯨꯛꯀ ꯈꯪꯕ꯭ꯔꯥ? ꯍꯤꯡꯅ ꯇꯧꯔꯒꯅꯦ ꯀꯩꯅꯣ ꯇꯧꯕꯅꯦꯕ꯫ ꯅꯣꯏ ꯆꯦ ꯕꯤꯖꯌꯥꯒꯤ ꯚꯤꯗꯤꯑꯣꯗꯣ ꯌꯦꯡꯉꯣ, ꯍꯧꯖꯤꯛ ꯎꯔꯤꯁꯤꯗꯩ ꯍꯦꯟꯅ ꯅꯪ ꯀꯌꯥꯝ ꯅꯨꯡꯁꯤ ꯌꯦꯡꯉꯣ꯫ ꯃꯥ ꯃꯈꯣꯡ ꯆꯠꯄ ꯉꯝꯗꯦ꯫ ꯑꯩꯈꯣꯏ ꯌꯧꯔꯦ ꯐꯥꯎꯟꯗꯦꯁꯟ ꯗꯦ ꯖꯒꯥ꯫ ꯃꯁꯤꯒꯤ ꯃꯈꯥ ꯇꯥꯔꯛꯄꯗ ꯗꯥꯛꯇꯔ ꯀꯤꯔꯟ ꯌꯦꯟꯗ꯭ꯔꯦꯝꯕꯝ, Advisor, The Disabled Development Association Manipur, ꯃꯥꯅ ꯁ꯭ꯄꯦꯁꯦꯜ ꯑꯦꯛꯇꯤꯚꯤꯇꯤꯁ ꯑꯃ ꯅꯤꯡꯁꯤꯡꯅꯅꯕ ꯂꯧꯁꯤꯟꯖꯔꯤ꯫ ꯃꯈꯥ ꯇꯥꯔꯛꯄꯗ ꯃꯤꯡ ꯑꯣꯏꯅ ꯍꯥꯞꯆꯔꯒ ꯒꯣꯔꯃꯤ ꯊꯥꯎꯁꯤꯡ, Advisor, The Disabled Development Association Manipur ꯑꯃꯗꯤ ꯑꯦꯗꯚꯣꯀꯦꯠ ꯕꯤꯁꯨ ꯑꯩꯈꯣꯏ ꯃꯃꯥꯡꯗ ꯅꯤꯡꯁꯤꯡꯕꯤꯅꯕ ꯀꯧꯁꯤꯟꯖꯔꯤ꯫ ꯑꯗꯨꯒ ꯃꯁꯤꯒꯤ ꯄ꯭ꯔꯦꯁꯤꯗꯦꯟꯠ ꯃꯦꯝꯕꯔꯗ ꯌꯦꯡꯁꯤꯟꯕꯤꯒꯗꯕ ꯃꯤꯡ ꯑꯣꯏꯅ ꯍꯥꯏꯖꯔꯒ ꯑꯩꯈꯣꯏ ꯗꯥꯛꯇꯔ ꯑꯦꯟꯗ꯭ꯔꯨ ꯃꯍꯥꯖꯨꯗꯤꯟ, Advisor, The Disabled Development Association Manipur ꯑꯃꯗꯤ ꯐꯥꯎꯟꯗꯔ ꯊꯝꯕꯥꯜ ꯑꯦꯀꯥꯗꯃꯤ ꯁ꯭ꯀꯨꯜꯕꯨꯁꯨ ꯑꯩꯈꯣꯏ ꯂꯝꯕꯦꯟꯗ ꯂꯥꯛꯑꯦ ꯍꯥꯏꯗꯨꯅ ꯇꯥꯛꯄꯤꯔꯛꯏ꯫ ꯃꯁꯤ ꯑꯩꯈꯣꯏ ꯈꯖꯤꯛꯇꯪ ꯑꯩꯈꯣꯏꯒꯤ ꯊꯧꯔꯝꯒꯤ ꯌꯥꯝ ꯍꯧꯖꯅꯕꯒꯤ ꯇꯥꯟꯖꯥ ꯑꯁꯤ ꯂꯧꯖꯔꯒ ꯑꯩꯈꯣꯏ ꯃꯔꯛꯇ ꯇꯧꯖꯕꯒꯤ ꯇꯥꯟꯖꯥ ꯂꯧꯖꯒꯦ꯫ ꯏꯀꯥꯏ ꯈꯨꯝꯅꯖꯔꯤꯕꯁꯤꯡ ꯑꯁꯤꯅ ꯉꯁꯤꯒꯤ ꯑꯁꯤꯒꯨꯝꯂꯕ 18 ꯐꯥꯎꯟꯗꯦꯁꯟ ꯃꯅꯤꯄꯨꯔ ꯃꯍꯥꯛꯄꯨꯁꯨ ꯑꯩꯅ ꯏꯀꯥꯏ ꯈꯨꯝꯅꯕ ꯎꯠꯆꯕ ꯇꯔꯥꯝꯅ ꯑꯣꯛꯆꯔꯤ꯫ ꯁꯥꯔ ꯑꯁꯤ ꯍꯥꯟꯅ ꯃꯃꯥꯡꯗ ꯑꯩꯈꯣꯏꯒꯤ ꯁ꯭ꯇꯦꯠ ꯀꯃꯤꯁꯅꯔꯁꯤ ꯆꯍꯤ ꯀꯌꯥꯒꯤ ꯃꯃꯥꯡꯗ ꯂꯩꯈ꯭ꯔꯦ꯫ ꯑꯗꯨꯕꯨ ꯑꯩꯈꯣꯏꯅ ꯊꯕꯛ ꯊꯧꯔꯝ ꯀꯌꯥ ꯑꯃ ꯇꯧꯔꯛꯄ ꯃꯇꯝꯗ ꯈꯨꯔꯨꯝ ꯊꯥꯡꯕ ꯆꯌꯦꯠꯅꯕ ꯀꯌꯥ ꯑꯃ ꯂꯩꯕ ꯇꯥꯔꯦ꯫ ꯗꯤꯁꯦꯕꯜ ꯔꯥꯏꯠ ꯄꯔꯁꯟ ꯗꯤꯁꯦꯕꯤꯂꯤꯇꯤ ꯁ꯭ꯀꯤꯜ ꯑꯁꯤ ꯃꯄꯨꯡ ꯐꯥꯅ ꯈꯪꯗꯕꯅꯤꯅ ꯑꯩꯈꯣꯏ ꯁꯞꯄꯣꯔꯠ ꯇꯧꯕ ꯃꯤ ꯋꯥꯠꯄ ꯍꯥꯏꯇꯥꯔꯦꯀꯣ꯫ ꯑꯗꯨꯕꯨ ꯁꯥꯔ ꯂꯥꯛꯄꯗꯒꯤꯗꯤ ꯌꯥꯝ ꯅꯨꯡꯉꯥꯏꯕ ꯍꯥꯏꯇꯥꯔꯦ꯫ ꯑꯗꯨ ꯍꯣꯔꯦꯟ ꯑꯗꯨꯒꯤ ꯁꯥꯔ ꯀꯩꯀꯩ ꯇꯧꯕꯤꯗꯣ ꯍꯣꯔꯦꯟ ꯑꯩ ꯊꯝꯖꯔꯛꯀꯦ꯫ ꯃꯁꯤꯒꯤꯗꯃꯛꯇ ꯍꯥꯏꯗꯤ ꯁꯥꯔꯅ ꯉꯁꯤꯒꯤ ꯑꯩꯈꯣꯏ ꯐꯪꯁꯟ ꯑꯁꯤꯒꯤ ꯗꯥꯏꯇ ꯂꯧꯁꯤꯟꯕꯤꯕ ꯑꯁꯤꯒꯤꯗꯃꯛꯇꯁꯨ ꯑꯩꯈꯣꯏ ꯇꯔꯥꯝꯅ ꯑꯣꯛꯆꯕ ꯂꯣꯏꯅꯅ ꯗꯤꯁꯦꯕꯜ ꯗꯤꯕꯂꯞꯃꯦꯟ ꯑꯦꯁꯣꯁꯤꯌꯦꯁꯟ ꯃꯅꯤꯄꯨꯔꯒꯤ ꯇꯔꯞꯇꯒꯤ ꯑꯩꯈꯣꯏ ꯇꯔꯥꯝꯅ ꯑꯣꯛꯄ ꯑꯣꯏꯅ ꯑꯍꯧꯕ ꯈꯨꯕꯥꯛ ꯆꯥꯡ ꯊꯥꯡꯖꯖꯔꯤ꯫ ꯑꯩꯈꯣꯏ ꯃꯐꯝ ꯑꯁꯤꯗ ꯑꯩꯈꯣꯏꯒꯤ ꯋꯤꯜ ꯆꯤꯌꯔ ꯕꯥꯁꯀꯦꯠꯕꯣꯜ ꯑꯦꯁꯣꯁꯤꯌꯦꯁꯟ ꯃꯅꯤꯄꯨꯔꯒꯤ ꯄ꯭ꯂꯦꯌꯔ ꯀꯌꯥ ꯑꯃꯁꯨ ꯄꯨꯟꯁꯤꯟꯕꯤꯔꯦ꯫ ꯄ꯭ꯂꯦꯌꯔꯁꯤꯡ ꯑꯁꯤ ꯍꯥꯏꯗꯤ ꯑꯦꯕ꯭ꯔꯤ ꯁꯦꯇꯔꯗꯦ, ꯁꯟꯗꯦꯁꯤ ꯑꯩꯈꯣꯏ ꯄ꯭ꯔꯦꯛꯇꯤꯁ ꯇꯧꯕ ꯍꯥꯏꯇꯥꯔꯦ꯫ ꯑꯩꯈꯣꯏꯒꯤ CMAꯒꯤ ꯍꯥꯎ ꯒ꯭ꯔꯥꯎꯟꯗ ꯃꯐꯝ ꯑꯔꯥꯞꯄꯗꯒꯤ ꯀꯌꯥ ꯑꯃ ꯂꯥꯛꯄꯅꯤꯅ ꯃꯣꯏ ꯚꯔꯥꯁꯤ ꯄꯨꯕ ꯉꯝꯗꯕ ꯍꯥꯏꯇꯥꯔꯦ꯫ ꯑꯦꯁꯣꯁꯤꯌꯦꯁꯟꯗꯒꯤ ꯁꯥꯏꯠꯇꯒꯤꯁꯨ ꯑꯩꯈꯣꯏ ꯐꯟ ꯂꯩꯇꯕꯅꯤꯅ ꯃꯣꯏꯗ ꯃꯇꯦꯡ ꯄꯥꯡꯕ ꯉꯝꯗꯕ꯫ ꯑꯗꯨ ꯅꯈꯣꯏꯒꯤꯗꯃꯛꯇ ꯀꯔꯤ ꯇꯧꯁꯤꯒꯦ ꯊꯤꯔꯛꯄ ꯃꯇꯝꯗ, ꯍꯥꯏꯗꯤ ꯑꯩꯅ ꯍꯟꯗꯛ ꯂꯈꯅꯧ ꯇ꯭ꯔꯦꯅꯤꯡ ꯑꯃ ꯆꯠꯂꯦ꯫ ꯂꯈꯅꯧꯒꯤ CRC ꯑꯣꯐꯤꯁꯇ ꯃꯣꯏ ꯍꯣꯜ ꯌꯥꯝ ꯆꯥꯎꯋꯦ ꯍꯥꯏꯇꯥꯔꯦ, ꯃꯈꯥꯗ꯫ ꯑꯗ ꯑꯩꯈꯣꯏ ꯅꯥꯀꯟꯗ ꯂꯩꯔꯤꯕ ꯂꯣꯇꯁ ꯀ꯭ꯂꯥꯁꯤꯀꯦꯜꯒꯤ ꯃꯔꯥꯡ ꯀꯥꯏꯅ ꯂꯩꯔꯝꯕ, ꯃꯣꯏ ꯋꯥꯔꯤ ꯁꯥꯔꯦ, ꯍꯪꯉꯦ꯫ ꯃꯣꯏ ꯃꯅꯤꯄꯨꯔꯗꯗꯤ ꯃꯣꯏ ꯋꯥꯈꯜꯗ ꯅꯦꯒꯦꯇꯤꯚ ꯄꯨꯔꯝꯕ ꯍꯥꯏꯇꯥꯔꯦꯀꯣ꯫ ꯍꯤꯜ ꯑꯦꯔꯤꯌꯥꯅꯤ ꯃꯅꯤꯄꯨꯔ꯫ ꯍꯥꯏꯔꯤꯁꯤꯒꯤ ꯑꯦꯄ꯭ꯂꯤꯀꯦꯁꯟ ꯂꯣꯏꯅ ꯄꯤꯒꯦ ꯍꯥꯏꯔꯦ ꯑꯩꯈꯣꯏ DDMꯗ, ꯑꯗꯨꯕꯨ ꯑꯩ ꯂꯧꯁꯟꯗ꯭ꯔꯤ꯫ ꯃꯔꯝꯗꯤ ꯑꯩꯈꯣꯏꯒꯤ ꯍꯦꯟꯗꯤ ꯆꯣꯡꯕꯤꯅꯕꯒꯤ ꯃꯔꯥꯡ ꯀꯥꯏꯅ ꯂꯧꯁꯟꯕ ꯌꯥꯏꯕ ꯉꯝꯗꯕ, ꯏꯊꯟꯇ ꯉꯝꯃꯣꯏ ꯍꯥꯏꯕꯗ ꯂꯧꯁꯟꯗꯅ ꯂꯩꯔꯦꯕꯀꯣ꯫ ꯁꯤ ꯑꯦꯄ꯭ꯂꯤꯀꯦꯁꯟ ꯄꯤꯒꯦ ꯍꯥꯏꯔꯕꯅꯤ꯫ ꯑꯗꯨ ꯑꯣꯏꯇꯥꯔꯒꯗꯤ ꯕꯥꯁꯀꯦꯠꯕꯣꯜ ꯈꯛꯇ, ꯀ꯭ꯔꯤꯀꯦꯠ ꯈꯛꯇ, ꯅꯣꯏꯅ ꯄꯥꯝꯃꯤꯕ ꯏꯚꯦꯟ ꯈꯨꯗꯤꯡꯃꯛꯁꯨ ꯑꯗꯨꯝ ꯂꯥꯛꯑꯅꯤ ꯍꯥꯏꯕ ꯇꯥꯔꯦꯀꯣ꯫ ꯑꯗꯨꯒ ꯑꯩꯈꯣꯏꯒꯤ Right to Person with Disability Act 2016ꯁꯦ ꯁꯤꯃꯁꯨ ꯑꯩꯈꯣꯏ ꯈꯪꯗꯣꯛꯁꯤ, ꯅꯩꯅꯁꯤ꯫ ꯈꯪꯗꯣꯛꯇ ꯇꯥꯔꯒꯗꯤ ꯑꯩꯈꯣꯏꯅ ꯍꯥꯏꯕꯗ ꯍꯥꯏꯗꯤ ꯑꯉꯥꯎꯕ ꯑꯗꯨꯃꯛ ꯇꯥꯒꯅꯤ꯫ ꯍꯧꯖꯤꯛ ꯁ꯭ꯄꯣꯔꯠ ꯗꯤꯄꯥꯔꯠꯃꯦꯟꯅꯤꯀꯣ, ꯃꯁꯛ ꯈꯪꯕꯤꯕ ꯍꯧꯔꯝꯃꯦꯀꯣ ꯁꯦ꯫ ꯁꯤ ꯑꯩꯈꯣꯏꯅ ꯍꯣꯠꯅꯗ꯭ꯔꯗꯤ ꯈꯪꯕꯤꯕ ꯍꯧꯔꯣꯏꯕ꯫ ꯍꯣꯠꯅꯕ ꯑꯃ ꯆꯪꯉꯦꯕ꯫ ꯍꯣꯠꯅꯗꯅ ꯃꯅꯤꯡꯗ ꯂꯩꯔꯦ ꯀꯩ ꯍꯥꯏꯅꯤ? "ꯑꯁ, ꯑꯩꯅ ꯑꯗꯨ ꯇꯧꯈꯤ, ꯑꯩꯅ ꯑꯗꯨ ꯇꯧꯈꯤ", ꯀꯔꯤꯝ ꯌꯦꯡꯕꯤꯗꯦ, ꯌꯦꯡꯕꯤꯗꯦ, ꯌꯦꯡꯕꯤꯗꯦ꯫ 2004ꯗꯒꯤ ꯆꯦꯜꯂꯛꯄꯗꯣ, ꯂꯥꯎꯔꯛꯄꯗꯨꯅ ꯍꯧꯖꯤꯛ ꯈꯛꯇꯪ 2024ꯗ ꯐꯪꯕ ꯍꯧꯔꯛꯑꯦꯕ꯫ ꯆꯍꯤ ꯀꯌꯥ ꯆꯪꯒꯦ? ꯆꯍꯤ 18꯫ ꯀꯌꯥ ꯀꯨꯏ ꯆꯪꯒꯦ? ꯂꯥꯎꯔꯤꯁꯤ꯫ ꯍꯪꯕꯤꯒꯗꯕꯁꯤꯡ ꯑꯩꯈꯣꯏ ꯃꯤꯡ ꯑꯃꯨꯛꯇꯪ ꯂꯥꯎꯊꯣꯛꯆꯔꯛꯀꯦ꯫ ꯑꯩꯈꯣꯏ ꯃꯀꯣꯛꯇꯒꯤ ꯍꯧꯒꯠꯆꯔꯛꯀꯅꯤ꯫ ꯑꯩꯈꯣꯏ MD Aziz, ꯁꯦꯈ ꯐꯥꯔꯨꯛ, ꯇꯣꯡꯕ꯭ꯔꯥꯝ ꯑꯩꯈꯣꯏ ꯁꯪꯒꯤꯇꯥ, ꯔꯤꯇꯨ, ꯃꯥꯏꯕꯝ ꯒꯨꯅꯤꯕꯂꯥ, ꯃꯨꯁꯇꯀꯤꯝ ꯑꯃꯗꯤ ꯑꯩꯈꯣꯏ ꯗꯦꯅꯤꯁ꯫ ꯍꯥꯏꯔꯤꯕ ꯃꯤꯑꯣꯏꯁꯤꯡ ꯑꯁꯤ ꯑꯩꯈꯣꯏ ꯍꯣꯜ ꯊꯪꯕ ꯁꯥꯏꯠꯇ ꯂꯥꯛꯄꯤꯅꯕ ꯁꯤꯟꯖꯔꯤ꯫ ꯍꯥꯏꯔꯤꯕ ꯇ꯭ꯔꯥꯏꯁꯥꯏꯀꯜꯁꯤꯡ ꯑꯁꯤ ꯉꯁꯤꯒꯤ ꯁꯤꯒꯨꯝꯕ ꯈꯣꯡꯆꯠ ꯑꯁꯤꯒꯤ ꯗꯥꯏꯁꯀꯤ ꯄ꯭ꯔꯁꯤꯗꯦꯟꯠ ꯃꯦꯝꯕꯔ ꯑꯣꯏꯅ ꯂꯦꯡꯈꯠꯄꯤꯔꯤꯕ ꯈ꯭ꯋꯥꯏ ꯈꯨꯗꯤꯡꯃꯛꯅ ꯑꯩꯈꯣꯏ ꯄꯨꯟꯅ ꯄꯤꯁꯤꯟꯅꯕꯒꯤ ꯇꯥꯟꯖꯥ ꯂꯧꯖꯒꯦ꯫ ꯑꯗꯨꯅ ꯏꯀꯥꯏ ꯈꯨꯝꯅꯖꯔꯤꯕꯁꯤꯡ ꯑꯩꯈꯣꯏ ꯍꯣꯜ ꯊꯪꯕ ꯁꯥꯏꯠꯇ ꯑꯩꯈꯣꯏ ꯄꯨꯟꯅ ꯑꯩꯈꯣꯏ ꯇ꯭ꯔꯥꯏꯁꯥꯏꯀꯜ ꯄꯨꯁꯤꯟꯅꯕꯁꯤꯗ ꯁꯔꯨꯛ ꯌꯥꯕꯤꯅꯕ ꯅꯤꯡꯁꯤꯡꯖꯔꯤ꯫ ꯃꯥꯒꯤ ꯊꯑꯣꯏꯅ ꯍꯧꯖꯤꯛꯀꯤ ꯗꯤꯁꯦꯕꯜ ꯑꯣꯏꯕ ꯑꯉꯥꯡ ꯅꯨꯄꯤ ꯃꯆꯥ ꯑꯅꯤꯁꯦ ꯆꯨꯁ ꯇꯧꯔꯒ ꯃꯥꯅ ꯑꯦꯗꯣꯞ ꯇꯧꯕ꯫ ꯁꯨꯃꯥꯏꯅ ꯑꯩꯈꯣꯏꯒꯤ ꯃꯤꯁꯤꯡꯗꯁꯨ, ꯁꯤꯇꯤꯖꯟꯁꯤꯡꯗꯁꯨ ꯑꯩꯅ ꯊꯦꯡꯅꯕꯗ ꯑꯩꯈꯣꯏꯒꯤ UKꯗꯒꯤ ꯂꯥꯛꯄ ꯑꯩꯈꯣꯏ ꯁꯤꯗ ꯍꯧꯖꯤꯛꯀꯤ ꯁꯤꯗ ꯀꯔꯥ ꯒꯥꯏꯗꯂꯥꯏꯟ ꯑꯃ ꯂꯩ, ꯑꯩꯈꯣꯏꯒꯤ ꯑꯉꯥꯡ ꯌꯣꯛꯄ ꯈꯣꯠꯄꯒꯤ꯫ ꯑꯗ ꯑꯩꯈꯣꯏ ꯁꯤꯗ ꯁꯥ ꯍꯥꯏꯅ ꯂꯩ, ꯁ꯭ꯄꯦꯁꯤꯑꯦꯂꯥꯏꯖ ꯑꯦꯗꯣꯞꯁꯟ ꯑꯦꯖꯦꯟꯁꯤ ꯍꯥꯏꯅ꯫ ꯃꯣꯏꯗꯒꯤ UKꯗꯒꯤ ꯃꯇꯩ ꯃꯅꯥꯎ, ꯏꯪꯂꯤꯁꯀꯤ ꯃꯇꯩ ꯃꯅꯥꯎ ꯂꯥꯛꯄ ꯁꯤꯗ ꯍꯦꯟꯗꯤꯀꯦꯞꯁꯦ ꯈꯜꯂꯒ ꯍꯦꯟꯗꯤꯀꯦꯞ ꯑꯣꯏꯕ, ꯃꯣꯏꯁꯦ ꯍꯦꯟꯗꯤꯀꯦꯞ ꯑꯣꯏꯕ ꯄꯥꯝꯗꯦ ꯍꯥꯏꯕ ꯍꯦꯟꯗꯤꯀꯦꯞꯁꯦ ꯊꯑꯣꯏꯅ ꯈꯜꯂꯒ ꯃꯣꯏ ꯑꯦꯗꯣꯞ ꯇꯧꯅ ꯄꯨꯈꯤꯕꯁꯨ ꯌꯥꯎꯋꯤ꯫ ꯁꯨꯃꯥꯏꯅ ꯑꯁꯇ꯭ꯔꯦꯂꯤꯌꯥꯗꯒꯤ ꯂꯥꯛꯑꯒ ꯃꯅꯤꯄꯨꯔꯗ ꯂꯥꯛꯑꯒ ꯑꯦꯗꯣꯞ ꯇꯧꯅꯕ ꯑꯁꯤꯒꯤ ꯑꯉꯥꯡ ꯌꯣꯛꯄꯒꯤ ꯑꯃꯨꯛ ꯒꯥꯏꯗꯂꯥꯏꯟ ꯑꯃ ꯂꯩ, ꯑꯗꯨꯅ ꯇꯣꯉꯥꯟꯕ ꯋꯥꯔꯤ ꯑꯃ ꯑꯣꯏ꯫ ꯑꯗꯨꯕꯨ ꯍꯧꯖꯤꯛꯀꯤ ꯍꯦꯟꯗꯤꯀꯦꯞ ꯑꯣꯏꯕꯁꯤꯡꯁꯦ ꯌꯣꯛ ꯊꯥꯛꯄ ꯐꯪꯖꯔꯒꯗꯤ ꯏꯃꯨꯡꯗꯨ ꯌꯥꯏꯐꯕ ꯅꯨꯡꯉꯥꯏꯕ ꯂꯥꯏꯅ ꯏꯁꯣꯔꯅ ꯅꯨꯡꯁꯤꯕꯤꯕ ꯑꯣꯏ ꯍꯥꯏꯅ꯫ ꯍꯥꯏꯕ ꯑꯃꯁꯨ ꯂꯩꯌꯦꯕ꯫ ꯁꯤꯃꯁꯨ ꯃꯣꯏ ꯊꯥꯖꯅꯕ ꯑꯃꯁꯨ ꯂꯩ꯫ ꯑꯗꯨꯁꯨ ꯆꯨꯝꯃꯦꯅ ꯈꯜꯂꯦ꯫ ꯑꯩꯅ ꯂꯤꯚꯤꯡ ꯑꯦꯛꯖꯥꯝꯄꯜ ꯑꯃ, ꯑꯩ ꯍꯧꯖꯤꯛꯀꯤ ꯗꯤ ꯋꯥꯏ ꯆꯟꯗ꯭ꯔꯆꯨꯔ, ꯍꯧꯖꯤꯛ ꯍꯧꯖꯤꯛ ꯆꯤꯐ ꯖꯁꯇꯤꯁ ꯑꯣꯐ ꯏꯟꯗꯤꯌꯥꯒꯤ, ꯃꯥꯅ ꯍꯧꯖꯤꯛ ꯍꯧꯖꯤꯛ ꯌꯣꯛꯏꯕ ꯀꯩꯅꯣꯁꯤꯗ ꯑꯩꯅ ꯊꯥꯖꯗꯕꯗꯨ ꯍꯦꯟꯅ ꯑꯃꯨꯛ ꯀꯟꯐꯥꯔꯝ ꯇꯧꯕꯒꯤ ꯋꯥꯅꯤ꯫ ꯑꯗꯨꯅ ꯑꯩꯈꯣꯏꯒꯤ ꯑꯦꯛꯅ ꯑꯩꯈꯣꯏꯒꯤ ꯍꯦꯟꯗꯤꯀꯦꯞꯁꯤꯡꯗ ꯄꯤꯔꯤꯕ ꯍꯧꯖꯤꯛꯀꯤ ꯗꯤꯄꯥꯔꯠꯃꯦꯟꯒꯤ ꯕꯤꯜꯗꯤꯡ ꯑꯃ ꯁꯥꯕ ꯀꯥꯟꯗ ꯑꯩꯈꯣꯏꯒꯤ ꯃꯣꯏꯒꯤ ꯑꯦꯛꯁꯦꯁꯤꯕꯜ ꯍꯦꯟꯅ ꯑꯣꯏꯕ ꯌꯥꯅꯕ ꯑꯩꯈꯣꯏꯒꯤ ꯔꯦꯂꯤꯡ ꯍꯥꯞꯄ ꯈꯣꯠꯄ ꯀꯥꯏꯅ ꯑꯃ ꯃꯌꯥꯝ ꯑꯃ ꯂꯩ꯫ ꯑꯗꯨꯒ ꯑꯩꯈꯣꯏꯒꯤ ꯗꯤꯁꯦꯕꯜꯁꯤꯡꯒꯤ ꯐꯪꯐꯝ ꯊꯣꯛꯄ ꯔꯥꯏꯠ ꯃꯌꯥꯝ ꯑꯃ ꯑꯩꯈꯣꯏꯒꯤꯗꯤ ꯂꯥꯎꯗꯕꯗꯤ ꯌꯥꯗ ꯂꯩꯕ, ꯑꯩꯈꯣꯏꯒꯤ ꯃꯔꯨꯑꯣꯏꯅ ꯑꯩꯈꯣꯏ ꯃꯅꯤꯄꯨꯔꯒꯤꯗ ꯍꯥꯏꯔꯁꯦꯕꯀꯣ꯫ ꯁꯨꯃꯥꯏꯅ ꯑꯦꯁꯣꯁꯤꯌꯦꯁꯟ ꯑꯃ, ꯀꯃꯟ ꯄ꯭ꯂꯦꯠꯐꯣꯔꯝ ꯑꯃ ꯁꯦꯝꯒꯠꯂꯒ ꯁꯔꯀꯥꯔꯒꯤ ꯅꯥꯀꯣꯡꯁꯤꯗ ꯀꯟꯅ ꯀꯟꯅ ꯂꯥꯎꯔꯒꯗꯤ ꯇꯥꯕꯤꯗꯕ ꯍꯥꯏꯇꯥꯔꯦ꯫ ꯑꯩꯈꯣꯏꯒꯤ ꯁꯤꯒꯤ ꯆꯠꯅꯕꯤꯅꯦꯕ, ꯃꯅꯥ ꯌꯥꯝ ꯀꯟꯕꯁꯦ꯫ ꯑꯩꯈꯣꯏ ꯂꯝꯕꯤ ꯑꯃ ꯁꯦꯝꯕꯤꯗ꯭ꯔꯦ ꯀꯥꯏꯁꯦ ꯈꯜꯂꯤ꯫ ꯑꯗ ꯑꯩꯈꯣꯏꯅ ꯃꯔꯨ ꯑꯣꯏꯅ ꯍꯧꯖꯤꯛꯀꯤ ꯁꯣꯁꯤꯌꯦꯜ ꯁ꯭ꯇꯤꯒꯃꯥꯁꯦ ꯉꯁꯥꯏ ꯔꯤꯝꯁꯀꯤ ꯀꯩꯅꯣꯁꯤꯗ ꯂꯣꯏ ꯌꯥꯎꯔꯕꯅꯤ, ꯁ꯭ꯄꯤꯆꯇꯨꯗ꯫ ꯃꯔꯨ ꯑꯣꯏꯅ ꯁꯣꯏꯅꯥꯏꯕꯗꯨꯅꯤ, ꯁꯣꯏꯅꯥꯏꯕꯗ ꯈꯔ ꯍꯟꯊꯅ ꯇꯧꯕꯤꯕ, ꯑꯩꯈꯣꯏ ꯎꯁꯤꯠ ꯊꯑꯣꯏꯗꯕꯒꯤ ꯀꯩꯅꯣꯁꯦ, ꯁꯤꯒꯤ ꯁꯣꯁꯤꯌꯦꯜ ꯁ꯭ꯇꯤꯒꯃꯥꯁꯦ, ꯁꯤꯅꯦꯕ ꯑꯩꯈꯣꯏ ꯈ꯭ꯋꯥꯏꯗꯒꯤ ꯂꯨꯔꯤꯁꯦ꯫ ꯑꯗꯨꯅ ꯑꯦꯛꯖꯥꯝꯄꯜ ꯃꯌꯥꯝ ꯑꯃ ꯍꯥꯏꯔꯒꯁꯨ ꯃꯤꯒꯤ ꯃꯌꯥꯝ ꯀꯃꯟ ꯀꯩꯅꯣꯁꯤꯡꯁꯤꯗ ꯃꯥꯏꯟꯁꯤꯗ ꯆꯨꯕ ꯋꯥꯠꯄ ꯍꯥꯏꯇꯥꯔꯦ꯫ ꯁꯨꯃꯥꯏꯅ ꯍꯦꯂꯦꯟ ꯀꯦꯂꯔꯒꯤ, ꯑꯗꯒꯤ ꯍꯣꯞꯀꯤꯟꯁꯀꯤ ꯁꯨꯃꯥꯏꯅ ꯁꯣꯏꯅꯥꯏꯕ ꯃꯌꯥꯝ ꯑꯃꯒꯤ ꯋꯥꯔꯤ, ꯐꯥꯎꯈꯤꯕ ꯃꯌꯥꯝ ꯑꯃꯒꯤ ꯋꯥꯔꯤ ꯂꯩꯔꯒꯁꯨ ꯁꯨꯃꯥꯏꯅ ꯇꯧꯔꯤꯅꯦ꯫ ꯁꯣꯏꯅꯥꯏꯕ ꯃꯤ ꯑꯃꯅꯁꯨ ꯁꯣꯏꯅꯥꯏꯗꯕꯗꯒꯤꯗꯤ ꯍꯦꯟꯅ ꯑꯍꯦꯟꯕ ꯑꯦꯛꯇꯤꯚꯤꯇꯤꯁ ꯇꯧꯕ ꯉꯝꯃꯤ ꯀꯥꯏꯁꯦ ꯑꯩꯈꯣꯏꯒꯤ ꯄꯔꯁꯤꯞ ꯇꯧꯕꯒꯤ ꯆꯥꯡ ꯈꯔ ꯋꯥꯠꯄ꯫ ꯑꯗ ꯑꯩꯃꯛꯇꯤ ꯌꯥꯝ ꯀꯩꯅꯣ ꯇꯧꯋꯦ, ꯑꯩꯈꯣꯏ ꯁꯨꯃꯥꯏꯅ ꯆꯍꯤ 10ꯃꯨꯛ ꯍꯦꯜꯂꯛꯑꯅꯤ꯫ ꯑꯦꯁꯣꯁꯤꯌꯦꯁꯟꯒꯤ ꯌꯥꯝꯅ ꯑꯦꯛꯇꯤꯚ ꯑꯣꯏꯕ ꯑꯩꯈꯣꯏ ꯑꯩ ꯈꯪꯉꯦꯕ꯫ ꯃꯦꯝꯕꯔ ꯑꯃꯅꯤ꯫ ꯃꯍꯥꯛꯅ ꯇꯣꯉꯥꯟ ꯇꯣꯉꯥꯟꯕ ꯑꯦꯋꯥꯔꯗ ꯀꯌꯥ ꯑꯃꯁꯨ ꯁꯥꯔ ꯔꯣꯕꯤꯟ ꯑꯁꯤ ꯑꯩꯈꯣꯏꯒꯤ ꯗꯤꯁꯦꯕꯜꯁꯤꯡꯒꯤ ꯑꯣꯏꯕ ꯍꯥꯏꯗꯤ ꯐꯤꯂꯝ, ꯁꯣꯔꯠ ꯐꯤꯂꯝ ꯀꯌꯥ ꯑꯃ ꯄꯨꯊꯣꯛꯑꯒ ꯃꯁꯤ ꯀꯦꯟꯗ꯭ꯔꯒꯤ ꯑꯦꯋꯥꯔꯗ ꯀꯌꯥ ꯑꯃ, ꯅꯦꯁꯅꯦꯜ ꯑꯦꯋꯥꯔꯗ ꯐꯪꯂꯕꯅꯤ꯫ ꯑꯗꯨ ꯗꯤꯁꯦꯕꯜꯒꯤ ꯍꯥꯏꯔꯒꯗꯤ ꯃꯇꯝ ꯈꯨꯗꯤꯡꯃꯛꯇ ꯇꯨꯝꯕ ꯆꯥꯕ ꯈꯪꯗꯅ ꯃꯥꯡ ꯊꯥꯅ ꯆꯠꯄꯤꯔꯕ ꯑꯗꯨꯒꯨꯝꯕ ꯑꯩꯈꯣꯏꯒꯤ ꯁꯥꯔ ꯑꯃꯅꯤ꯫ ꯑꯃꯁꯨꯡ ꯗꯤꯁꯦꯕꯜ ꯗꯤꯕꯂꯞꯃꯦꯟ ꯑꯦꯁꯣꯁꯤꯌꯦꯁꯟ ꯃꯅꯤꯄꯨꯔꯒꯤꯁꯨ ꯃꯇꯝ ꯈꯨꯗꯤꯡꯃꯛꯇ ꯃꯅꯤꯄꯨꯔꯒꯤ ꯑꯣꯏꯕ ꯄꯩꯁꯥ ꯃꯌꯥꯝ ꯇꯧꯕ ꯑꯃ ꯂꯩꯔꯤ꯫ ꯗꯤꯄꯥꯔꯠꯃꯦꯟ꯫ ꯑꯗꯒꯤ ꯃꯊꯪꯗ ꯗꯥꯛꯇꯔ ꯀꯤꯔꯟ ꯌꯦꯟꯗ꯭ꯔꯦꯝꯕꯝ, ꯑꯦꯗꯚꯥꯏꯖꯔ TTAAF and social activist꯫ ꯑꯗꯨꯒ ꯑꯔꯣꯏꯕꯗ ꯒꯣꯜꯃꯦꯟꯕꯥꯎ ꯁꯤꯡ, ꯑꯦꯗꯚꯥꯏꯖꯔ TTAAF and advocate. ꯃꯈꯣꯏ ꯃꯌꯥꯝꯕꯨ ꯑꯩ ꯏꯀꯣꯛꯅ ꯏꯀꯥꯏ ꯈꯨꯝꯅꯕ ꯎꯠꯆꯔꯤ꯫ ꯀꯝꯄ꯭ꯌꯨꯇꯔ ꯍꯣꯜ ꯑꯁꯤꯗ ꯂꯦꯡꯁꯤꯟꯕꯤꯔꯛꯂꯤꯕ ꯉꯁꯤꯒꯤ ꯄ꯭ꯔꯣꯒ꯭ꯔꯥꯝ ꯑꯁꯤꯕꯨ ꯁꯔꯨꯛ ꯌꯥꯕꯤꯔꯤꯕ ꯃꯌꯥꯝ, ꯑꯍꯜ ꯂꯃꯟ, ꯑꯈꯪ ꯑꯍꯩꯁꯤꯡ, ꯁꯥꯇ꯭ꯔ ꯕꯦꯅꯤꯐꯤꯁꯔꯤꯁꯤꯡ, ꯐꯦꯃꯤꯂꯤ ꯃꯦꯝꯕꯔꯁꯤꯡꯁꯨ ꯑꯩ ꯏꯀꯥꯏ ꯈꯨꯝꯅꯕ ꯎꯠꯆꯔꯤ꯫ ꯏꯍꯥꯟ ꯍꯥꯟꯕꯗ ꯑꯩꯈꯣꯏꯒꯤ ꯁꯔ ꯗꯥꯏꯅꯦꯁꯣꯔꯅꯁꯨ ꯍꯥꯏꯕꯤꯔꯤ, CRC ꯍꯥꯏꯕꯁꯤ ꯀꯩꯅꯣ ꯍꯥꯏꯕꯁꯤ ꯑꯃꯨꯛꯇꯪ ꯈꯔ ꯃꯌꯥꯝ ꯑꯝꯇ ꯊꯝꯕꯤꯔꯝꯃꯨ ꯍꯥꯏ꯫ ꯃꯁꯤ ꯑꯩꯈꯣꯏ CRC 2021 ꯗꯤꯁꯦꯝꯕꯔꯗ ꯑꯦꯁꯇꯥꯕ꯭ꯂꯤꯁ ꯇꯧꯈꯤꯕ ꯑꯗꯨꯒꯨꯝꯕ ꯃꯤꯅꯤꯁꯇ꯭ꯔꯤ ꯑꯣꯐ ꯁꯣꯁꯤꯌꯦꯜ ꯖꯁꯇꯤꯁ ꯑꯗꯨꯒꯤ ꯃꯈꯥꯗ ꯂꯩꯕ Department of Empowerment of Persons with Disabilities ꯑꯗꯨꯒꯤ ꯗꯤꯄꯥꯔꯠꯃꯦꯟꯇꯨꯒꯤ ꯃꯈꯥꯗ ꯂꯩꯕ ꯑꯗꯨꯒꯨꯝꯕ ꯁꯦꯟꯇꯔ ꯑꯃꯅꯤ꯫ Composite Regional Centre, Skill Development, Rehabilitation and Empowerment, ꯁꯤꯒꯤ ꯑꯍꯨꯝꯁꯤꯗ ꯗꯤꯁꯑꯦꯕꯜꯁꯤꯡꯒꯤ ꯈꯛꯇꯪ ꯑꯣꯏꯕ ꯑꯗꯨꯒꯨꯝꯕ ꯁꯦꯟꯇꯔ ꯑꯃꯅꯤ꯫ ꯕꯦꯅꯤꯐꯤꯁꯔꯤꯁꯤꯡꯅ ꯑꯇꯣꯞ ꯑꯇꯣꯞꯄ ꯃꯐꯝꯗ ꯆꯠꯇ꯭ꯔꯒꯁꯨ ꯃꯐꯝ ꯑꯃꯗ ꯐꯪꯕ ꯌꯥꯏ ꯍꯥꯏꯕꯁꯤ ꯀꯝꯄꯣꯖꯤꯠ ꯔꯤꯖꯅꯦꯜ ꯁꯦꯟꯇꯔ ꯍꯥꯏꯅ ꯍꯥꯏꯕꯅꯤ꯫ ꯑꯦꯛꯇꯤꯚꯤꯇꯤꯁꯁꯤꯡ, ꯃꯥꯒꯤ ꯑꯦꯛꯇꯤꯚꯤꯇꯤꯁꯁꯤꯡꯁꯦ ꯊꯦꯔꯥꯄꯤ ꯄꯤꯕ, ꯇ꯭ꯔꯤꯠꯃꯦꯟ ꯄꯤꯕ, ꯁꯤꯁꯨ ꯃꯦꯟ ꯑꯦꯛꯇꯤꯚꯤꯇꯤ ꯑꯃ ꯆꯤꯡꯉꯦ꯫ ꯑꯗꯨꯒ ꯑꯩꯈꯣꯏꯒꯤ ꯁ꯭ꯀꯤꯝ, ꯒꯣꯔꯃꯦꯟꯒꯤ ꯁ꯭ꯀꯤꯝ, ꯁꯝꯅ ꯍꯥꯏꯔꯕꯗ ꯑꯦꯂꯤꯠ ꯁ꯭ꯀꯤꯝ, ꯑꯦꯗꯁ ꯑꯦꯟ ꯑꯦꯄ꯭ꯂꯥꯏꯟꯁꯦꯁꯁꯤꯡ ꯌꯦꯟꯊꯣꯛꯄ, ꯁꯤꯁꯨ ꯃꯥꯒꯤ ꯑꯦꯛꯇꯤꯚꯤꯇꯤꯁ ꯑꯃꯅꯤ꯫ ꯑꯗꯨꯕꯨ ꯑꯩꯈꯣꯏꯅ ꯇꯧꯍꯟꯅꯤꯡꯕ ꯊꯕꯛ ꯅꯠꯇ꯭ꯔꯒ ꯃꯣꯏꯅ ꯑꯦꯝ ꯑꯃ ꯅꯠꯇ꯭ꯔꯒ ꯒꯣꯜ ꯑꯃ ꯑꯦꯆꯤꯞ ꯇꯧꯕꯗ ꯇꯧꯒꯗꯕ, ꯆꯪꯒꯗꯕ ꯁꯦꯀ꯭ꯔꯤꯐꯥꯏꯁ, ꯑꯗꯒꯤ ꯑꯗꯨ ꯆꯪꯒꯗꯕ ꯍꯥꯔꯗ ꯋꯥꯔꯛ ꯑꯗꯨꯗꯤ ꯐꯪꯕꯗ ꯋꯥꯕꯒꯤ ꯀꯩꯅꯣ ꯄ꯭ꯔꯣꯕ꯭ꯂꯦꯝ ꯑꯃ ꯑꯣꯏꯔꯤꯁꯦ ꯀꯩꯅꯣ? ꯃꯦꯟꯇꯦꯜ ꯕ꯭ꯂꯣꯛꯁꯤꯅꯦ꯫ ꯃꯦꯟꯇꯦꯜ ꯕ꯭ꯂꯣꯛꯁꯦ ꯀꯃꯥꯏꯅ ꯀ꯭ꯔꯤꯌꯦꯠ ꯇꯧꯒꯦ ꯍꯥꯏꯕ ꯃꯇꯝꯗ, ꯃꯁꯥꯃꯛ ꯅꯠꯇ꯭ꯔꯒ ꯄꯦꯔꯦꯟꯁ ꯅꯠꯇ꯭ꯔꯒ ꯁꯣꯁꯥꯏꯇꯤ, ꯀꯣ, ꯃꯁꯥꯃꯛꯅ ꯀꯩꯅꯣ ꯈꯜꯂꯦꯕ, ꯑꯩꯁꯦ ꯑꯅꯥꯕ ꯃꯤꯅꯦ ꯀꯣ, ꯈꯟꯕ ꯌꯥꯏ꯫ ꯄꯦꯔꯦꯟꯁꯅꯁꯨ ꯀꯩꯗꯧꯔꯦ? "ꯑꯦ, ꯅꯪꯗꯤ ꯃꯁꯥ ꯉꯝꯗꯕꯅꯤ, ꯅꯪ ꯇꯣꯡꯕ ꯉꯝꯃꯣꯏ"꯫ ꯀꯣ? ꯑꯗꯨꯃꯥꯏꯅ ꯍꯥꯏꯅ ꯁꯨꯝ ꯁꯨꯝ ꯍꯥꯏꯕꯗꯒꯤ ꯃꯣꯏꯁꯦ ꯃꯁꯥꯗ ꯀꯩ ꯍꯥꯏꯅꯤ, ꯑꯩꯈꯣꯏꯗ ꯍꯦꯕꯤꯠ ꯑꯃ ꯑꯣꯏꯅ ꯈꯟꯈ꯭ꯔꯦ꯫ "ꯑꯩꯗꯤ ꯉꯝꯃꯣꯏꯗ ꯁꯤꯗꯤ꯫ ꯑꯩ ꯁꯤ ꯇꯧꯔꯒꯗꯤ ꯑꯩ ꯅꯥꯔꯛꯀꯅꯤ"꯫ ꯑꯗꯨꯅ ꯑꯩꯈꯣꯏ ꯀꯣꯔꯁ ꯑꯃ ꯇꯧꯕ ꯃꯇꯝꯗ ꯅꯣꯏ ꯂꯥꯛꯇ꯭ꯔꯤꯗꯤ ꯀꯩꯒꯤꯅꯣ? "ꯁꯥꯔ, ꯑꯩ ꯆꯠꯄꯗ ꯁꯨꯃꯥꯏꯅ ꯍꯛꯆꯥꯡ ꯅꯥꯏ, ꯑꯦꯊ꯭ꯔꯥꯏꯇꯤꯁ ꯄ꯭ꯔꯣꯕ꯭ꯂꯦꯝ ꯂꯩꯕꯅꯤꯅ"꯫ ꯀꯣ, ꯃꯣꯏꯅ ꯑꯗꯨꯃꯥꯏꯅ ꯍꯥꯏꯕꯤꯌꯨꯀꯣ꯫ ꯁꯤꯒꯤ ꯄ꯭ꯔꯣꯕ꯭ꯂꯦꯝꯁꯤ ꯀꯥꯏꯗꯒꯤ ꯂꯥꯛꯄꯅꯣ? ꯉꯁꯥꯏꯒꯤ ꯃꯣꯏꯗ ꯅꯥꯔꯝꯕꯁꯨ ꯌꯥꯏ, ꯑꯗꯨꯒꯤ ꯅꯥꯗꯦ ꯍꯥꯏꯕꯗꯤ ꯑꯩꯈꯣꯏꯅ ꯅꯥꯗꯦ ꯍꯥꯏꯕꯗꯤ ꯌꯥꯗꯦ꯫ ꯑꯗꯨ ꯁꯤꯛ ꯔꯣꯜ ꯍꯥꯏꯕꯁꯤꯁꯨ ꯀꯟꯁꯦꯞ ꯑꯃ ꯂꯩ꯫ ꯑꯩꯈꯣꯏꯅ ꯁꯨꯝ ꯁꯨꯝ ꯃꯉꯣꯟꯗ ꯑꯉꯥꯡ ꯑꯣꯏꯔꯤꯉꯩꯗꯒꯤ ꯁꯨꯝ ꯂꯣꯏꯅꯕꯗ ꯍꯥꯏꯔꯛꯄꯗꯣ, ꯑꯗꯨ ꯃꯁꯥ ꯃꯊꯟꯇ ꯏꯟꯇꯔꯅꯦꯂꯥꯏꯁ ꯇꯧꯋꯦ꯫ "ꯑꯦ, ꯑꯩꯁꯦ ꯑꯅꯥꯕ ꯃꯤꯅꯤꯀꯣ, ꯑꯩ ꯃꯌꯥꯝ ꯅꯥꯒꯗꯕ ꯃꯤꯅꯤꯀꯣ"꯫ ꯑꯗꯣ ꯑꯩꯅ ꯍꯥꯏꯅꯤꯡꯕꯗꯤ ꯃꯗꯨꯒꯤ ꯀꯟꯁꯦꯞꯇꯣ ꯑꯩꯈꯣꯏꯗꯒꯤ ꯊꯥꯗꯣꯛꯁꯦ꯫ ꯀꯩꯒꯤꯅꯣ ꯍꯥꯏꯕꯗ ꯑꯩꯈꯣꯏ ꯃꯃꯥꯡꯗ ꯄꯥꯁꯇꯁꯨ ꯍꯧꯖꯤꯛꯁꯨ ꯑꯦꯛꯖꯥꯝꯄꯜ ꯃꯌꯥꯝ ꯑꯃ ꯂꯩꯌꯦꯕ꯫ ꯃꯤꯁꯦ ꯗꯤꯁꯑꯦꯕꯜ ꯑꯣꯏꯇꯥꯔꯒꯁꯨ ꯃꯥ ꯃꯤ ꯅꯣꯔꯃꯦꯜ ꯃꯤꯗꯒꯤ ꯍꯦꯟꯅ ꯊꯕꯛ ꯇꯧꯈꯤꯕ꯫ ꯁꯝꯅ ꯍꯥꯏꯔꯕꯗ ꯍꯦꯂꯦꯟ ꯀꯦꯂꯔ, ꯑꯩꯈꯣꯏ ꯍꯦꯂꯦꯟ ꯀꯦꯂꯔꯒꯤ ꯑꯣꯕꯖꯔꯚ ꯇꯧꯔꯁꯦ꯫ ꯃꯥꯁꯦ ꯗꯤꯐ ꯑꯦꯟ ꯃ꯭ꯌꯨꯠ ꯀꯣ, ꯀꯩꯝꯇ ꯇꯥꯕ ꯉꯝꯗꯕ, ꯑꯗꯨ ꯑꯣꯏꯇꯥꯔꯁꯨ ꯅꯣꯔꯃꯦꯜ ꯃꯤ ꯑꯃꯗꯒꯤ ꯍꯦꯟꯅ ꯊꯕꯛ ꯇꯧꯋꯦ꯫ ꯃꯥ ꯂꯥꯏꯔꯤꯛ ꯃꯣꯔ ꯗꯦꯟ 20 ꯕꯨꯛꯁ ꯏꯔꯝꯃꯦ ꯀꯣ, ꯑꯗꯨꯃꯥꯏꯅ ꯍꯥꯏ ꯃꯥꯁꯦ꯫ ꯑꯗꯒꯤ ꯗꯤꯁꯑꯦꯕꯜꯒꯤ ꯐꯤꯜꯁꯤꯗ ꯃꯌꯥꯝ ꯑꯃ ꯇꯧꯔꯝꯃꯦ꯫ ꯏꯚꯟ ꯗꯤꯁꯑꯦꯕꯜ ꯅꯠꯇꯕ ꯑꯦꯅꯤꯋꯦꯔ ꯑꯔꯥꯟꯕ ꯇꯧꯕꯁꯦ ꯃꯥ ꯆꯪꯁꯤꯜꯂꯒ ꯔꯥꯏꯠ ꯍꯣꯡꯗꯣꯛꯅꯕ ꯍꯣꯠꯅꯔꯝꯃꯦ꯫ ꯏꯚꯟ ꯑꯩꯈꯣꯏꯒꯤ ꯑꯃꯦꯔꯤꯀꯥꯗ ꯕ꯭ꯂꯦꯛꯁꯤꯡꯁꯦ ꯊꯤꯅ ꯇꯧꯕꯤꯕꯁꯦ, ꯁꯤ ꯃꯥ ꯂꯥꯜꯂꯦ ꯍꯥꯏꯅ ꯃꯥꯁꯦ ꯕ꯭ꯂꯦꯛꯀꯤꯗꯃꯛꯇꯁꯨ ꯃꯥ ꯂꯦꯞꯄꯝꯃꯦꯕ ꯀꯣ꯫ ꯑꯗꯨꯃꯥꯏꯅ ꯇꯧꯗꯅ ꯁꯣꯁꯦꯜ ꯋꯥꯔꯛ, ꯁꯣꯁꯦꯜ ꯑꯦꯛꯇꯤꯚꯤꯁ ꯑꯆꯧꯕ ꯃꯤ ꯑꯃ, ꯍꯥꯏꯗꯤ ꯃꯇꯝꯗꯨꯒꯤ ꯌꯥꯝꯅ ꯑꯐꯥꯎꯕ ꯄꯔꯁꯣꯅꯦꯂꯤꯇꯤ ꯑꯃ ꯑꯣꯏꯔꯝꯃꯦꯕ꯫ ꯑꯗꯨꯅ ꯗꯤꯁꯑꯦꯕꯜ ꯍꯥꯏꯕꯁꯦ ꯑꯩꯈꯣꯏꯅ ꯁꯤꯒꯤ ꯀꯟꯁꯦꯞꯁꯦ ꯑꯩꯈꯣꯏꯒꯤ ꯌꯥꯔꯤꯈꯩꯗꯤ ꯑꯩꯈꯣꯏꯅ ꯍꯧꯖꯤꯛ ꯋꯥꯈꯜꯗꯒꯤ ꯊꯥꯗꯣꯛꯀꯗꯕꯅꯤ꯫ ꯑꯗꯨꯒ ꯍꯧꯖꯤꯛꯀꯤ ꯑꯣꯏꯅ ꯑꯩ ꯑꯦꯛꯖꯥꯝꯄꯜ ꯑꯣꯏꯅ ꯍꯥꯏꯕꯗ ꯁ꯭ꯔꯤꯀꯥꯟ ꯕꯣꯂꯥ ꯍꯥꯏꯅ ꯏꯟꯗꯤꯌꯟ ꯃꯆꯥ ꯑꯃ ꯂꯩ꯫ ꯃꯥꯁꯦ ꯕ꯭ꯂꯥꯏꯟ, ꯇꯣꯇꯦꯂꯤ ꯕ꯭ꯂꯥꯏꯟ, ꯀꯩꯝꯇ ꯎꯕ ꯉꯝꯗꯦ꯫ ꯑꯗꯨ ꯃꯥꯁꯦ ꯏꯟꯗꯁꯇ꯭ꯔꯤꯌꯦꯂꯤꯁ ꯑꯐꯥꯎꯕ ꯑꯣꯏꯅ ꯃꯥꯁꯦ ꯍꯧꯖꯤꯛ ꯌꯥꯝꯅ ꯄꯩꯁꯥ ꯄꯥꯏꯕ ꯅꯨꯄꯥ ꯑꯃ ꯑꯣꯏꯔꯦ꯫ ꯃꯥ IIT In today's age of technologyꯗ ꯃꯤꯡ ꯆꯟꯒꯦ ꯇꯧꯕꯗ ꯂꯥꯏꯔꯤꯛ ꯌꯥꯝ ꯍꯩꯕ꯫ ꯁꯣ ꯑꯩꯅ ꯁꯤꯗ ꯍꯥꯏꯅꯤꯡꯉꯤꯁꯦ ꯀꯩꯅꯣꯗ, ꯕ꯭ꯂꯥꯏꯟꯒꯨꯝꯕ ꯂꯣꯀꯣꯃꯣꯇꯣꯔ ꯗꯤꯁꯦꯕꯤꯂꯤꯇꯤ ꯑꯣꯏꯕꯁꯤꯡꯗꯤ ꯃꯦꯟꯇꯦꯜꯗ ꯑꯩꯈꯣꯏꯒꯤ IQꯗ ꯁꯣꯛꯄ ꯅꯠꯇꯦꯕ ꯃꯣꯏꯗꯤ꯫ ꯍꯥꯏꯗꯤ ꯅꯣꯔꯃꯦꯜ ꯄꯤꯄꯜꯒꯤ IQꯁꯦ ꯑꯗꯨꯝ ꯂꯩꯕꯅꯤ꯫ ꯃꯦꯟꯇꯦꯜ ꯔꯤꯇꯥꯔꯗꯦꯁꯟ ꯑꯣꯏꯇꯥꯔꯒꯗꯤ ꯃꯥ ꯂꯥꯏꯔꯤꯛ ꯂꯥꯏꯁꯨ ꯍꯩꯇꯦ ꯈꯣꯠꯇꯦ ꯍꯥꯏꯕꯒꯤ ꯃꯥ ꯀꯟꯁꯦꯞ ꯑꯃ ꯂꯩꯕ ꯌꯥꯏ꯫ ꯑꯗꯨꯕꯨ ꯁꯤꯒꯨꯝꯕ ꯗꯤꯁꯦꯕꯤꯂꯤꯇꯤꯗꯗꯤ ꯃꯣꯏ ꯑꯇꯣꯞꯄ ꯃꯤꯁꯤꯡꯒ ꯑꯗꯨꯝ ꯐꯥꯏꯠ ꯇꯧꯕ ꯌꯥꯕ ꯑꯗꯨꯝꯕ ꯀꯣꯛ ꯌꯥꯎꯔꯛꯏꯅꯦꯕ, IQ ꯌꯥꯎꯔꯛꯏꯅꯦꯕ꯫ ꯑꯗꯨꯅ ꯁ꯭ꯔꯤꯀꯥꯟ ꯕꯣꯂꯟꯁꯦ IITꯗ ꯃꯤꯡ ꯆꯟꯒꯦ ꯇꯧꯕꯗ ꯄꯥꯁ ꯑꯗꯨꯅ ꯁꯤꯛ ꯕ꯭ꯂꯣꯛ ꯑꯣꯏꯕ ꯑꯗꯒꯤ ꯃꯦꯟꯇꯦꯜ ꯕ꯭ꯂꯣꯛꯇꯣ ꯑꯩꯈꯣꯏ ꯌꯥꯔꯤꯕ ꯃꯈꯩ ꯑꯩꯈꯣꯏꯁꯦ ꯀꯩꯅꯣ ꯉꯝꯒꯅꯤ ꯍꯥꯏꯕꯒꯤ ꯀꯩꯅꯣꯁꯤꯗ, ꯀꯟꯁꯦꯞꯁꯤꯗ ꯆꯪꯁꯤꯟꯒꯗꯕꯅꯦ꯫ ꯑꯗꯨꯒ ꯃꯤꯅ ꯁꯨꯝ ꯃꯥꯁꯦ ꯅꯥꯔꯕꯅꯤ ꯅꯥꯔꯕꯅꯤ ꯍꯥꯏ ꯇꯥꯔꯒꯗꯤ ꯃꯈꯣꯏꯗꯁꯨ ꯏꯟꯇꯔꯅꯦꯂꯥꯏꯁ ꯇꯧꯋꯦ ꯍꯥꯏꯕꯒꯤ ꯑꯦꯛꯖꯥꯝꯄꯜꯁꯦ ꯀꯩꯅꯣ ꯍꯥꯏꯕꯗ, ꯁꯥꯏꯀꯣꯂꯣꯖꯤꯁꯁꯤꯡꯅ ꯑꯦꯛꯁꯄꯔꯤꯃꯦꯟ ꯑꯃ ꯇꯧꯋꯦꯕꯀꯣ꯫ ꯑꯩꯈꯣꯏꯒꯤ ꯍꯨꯏ ꯑꯃ ꯀꯦꯖ ꯑꯃꯗ ꯊꯝꯃꯦ꯫ ꯀꯦꯖꯁꯤꯗ ꯃꯈꯥꯁꯦ ꯏꯂꯦꯛꯇ꯭ꯔꯤꯛ ꯁꯣꯛ ꯑꯃꯨꯛ ꯄꯤꯕ꯫ ꯃꯈꯥ ꯇꯥꯔꯛꯄꯁꯤꯗꯤ ꯂꯥꯛꯄꯤꯔꯤꯕ ꯈ꯭ꯋꯥꯏ 10ꯒꯤ ꯃꯔꯛꯇꯒꯤ ꯉꯁꯤꯒꯤ ꯑꯁꯤꯒꯨꯝꯂꯕ ꯐꯥꯎꯟꯗꯦꯁꯟ ꯃꯁꯤꯗ ꯒꯣꯚꯔꯟꯃꯦꯟꯠꯅ ꯍꯥꯏꯖꯔꯤꯕꯁꯤ, ꯔꯤꯀ꯭ꯋꯦꯁ ꯇꯧꯖꯔꯤꯕꯁꯤ, ꯑꯩꯈꯣꯏꯅ ꯃꯁꯤꯒꯤ ꯃꯔꯝꯁꯤꯗ ꯀꯨꯏꯅꯁꯨ ꯊꯕꯛ ꯇꯧꯔꯛꯄꯁꯤꯗ ꯄꯔꯁꯟꯁ ꯋꯤꯠ ꯗꯤꯁꯦꯕꯤꯂꯤꯇꯤꯁꯁꯤꯡꯒ, ꯄꯦꯔꯦꯟꯠꯁꯁꯤꯡꯒ, ꯃꯦꯗꯤꯌꯥꯒ ꯑꯩꯈꯣꯏꯒ ꯀꯔꯤꯒꯨꯝꯕ ꯀꯥꯟꯗ ꯀꯟꯐ꯭ꯂꯤꯛꯁꯦ, ꯀꯟꯐ꯭ꯂꯤꯛ ꯑꯣꯐ ꯏꯟꯇꯔꯦꯁꯁꯦ, ꯏꯟꯇꯔꯦꯁ ꯈꯤꯇꯪ ꯍꯦꯛ ꯀꯟꯐ꯭ꯂꯤꯛꯁꯦ ꯂꯥꯛꯄ ꯃꯇꯝ ꯑꯗꯨꯝ ꯌꯥꯎꯔꯦ꯫ ꯃꯗꯨꯒꯤ ꯃꯇꯥꯡꯗꯨꯗ ꯑꯩꯅ ꯈꯤꯇꯪ ꯁꯦꯡꯗꯣꯛꯆꯅꯤꯡꯕꯁꯦꯀꯣ꯫ ꯑꯩꯈꯣꯏꯒꯤ ꯄꯦꯔꯦꯟꯠꯁꯤꯡꯁꯤ ꯅꯠꯇ꯭ꯔꯒꯅ ꯄꯔꯁꯟꯁ ꯋꯤꯠ ꯗꯤꯁꯦꯕꯤꯂꯤꯇꯤꯁꯤꯡꯁꯤ, ꯁꯤꯅ ꯌꯨꯝꯗ ꯁꯨꯝ ꯂꯩꯔꯒ ꯍꯥꯏꯔꯤꯕ ꯃꯣꯏꯅ ꯉꯁꯥꯏ ꯈꯨꯗꯣꯡꯆꯥꯕ ꯃꯌꯥꯝ ꯍꯥꯏꯔꯤꯕ ꯄꯤꯔꯤꯕ, ꯁꯔꯀꯥꯔꯅ ꯄꯤꯔꯤꯕ, ꯑꯗꯩ ꯗꯤꯄꯥꯔꯠꯃꯦꯟꯠꯁꯨ, ꯁꯣꯁꯤꯌꯦꯜ ꯋꯦꯜꯐꯤꯌꯔ ꯗꯤꯄꯥꯔꯠꯃꯦꯟꯠ ꯈꯛꯇ ꯅꯠꯇꯦ ꯄꯤꯔꯤꯁꯤ꯫ ꯗꯤꯄꯥꯔꯠꯃꯦꯟꯠ ꯈꯨꯗꯤꯡꯃꯛꯇ ꯑꯩꯈꯣꯏꯒꯤ ꯄꯔꯁꯟꯁ ꯋꯤꯠ ꯗꯤꯁꯦꯕꯤꯂꯤꯇꯤꯁꯀꯤ ꯂꯣꯏꯅꯃꯛ ꯃꯈꯣꯏꯒꯤ ꯐꯪꯐꯝ ꯊꯣꯛꯄ ꯍꯛ, ꯔꯥꯏꯠ, ꯑꯩꯈꯣꯏꯒꯤ ꯅꯣꯔꯃꯦꯜ ꯑꯣꯏꯕ ꯃꯤꯁꯤꯡꯁꯤꯒ ꯃꯥꯟꯅꯅ, ꯃꯁꯤ ꯆꯞ ꯃꯥꯟꯅꯅ ꯃꯣꯏꯗꯁꯨ ꯂꯣꯏꯅ ꯐꯪꯉꯦ꯫ ꯉꯁꯥꯏ ꯑꯩꯈꯣꯏ ꯗꯥꯏꯔꯦꯛꯇꯔꯅꯁꯨ ꯍꯥꯏꯕꯤꯔꯤꯕ ꯍꯨꯏ ꯑꯃ ꯁꯣꯛ ꯇꯧꯕ ꯀꯥꯟꯗ ꯍꯦꯛꯇ ꯆꯦꯟꯕ ꯌꯥꯗꯦ ꯍꯥꯏꯕꯗꯣ, ꯃꯗꯨꯃꯛꯅꯤ ꯉꯁꯥꯏꯒꯤ ꯂꯦꯝꯅ ꯌꯨꯝ ꯁꯥꯔꯤ NGOꯀꯣ꯫ ꯑꯗꯒꯤ ꯑꯗꯨꯒꯨꯝꯕ ꯁ꯭ꯀꯤꯝ ꯃꯌꯥꯝ ꯍꯥꯏꯇꯥꯔꯦꯅꯦ, ꯃꯇꯝ ꯃꯇꯝꯒꯤ ꯑꯩꯈꯣꯏꯒꯤ ꯄꯣꯚꯔꯇꯤ ꯑꯦꯂꯤꯚꯤꯌꯦꯁꯟ ꯁ꯭ꯀꯤꯝꯁꯤꯡꯁꯦ, ꯁꯤꯒꯤ ꯁ꯭ꯀꯤꯝꯁꯤꯡꯁꯤꯗ ꯃꯈꯣꯏꯒꯤ ꯁꯔꯨꯛ ꯂꯣꯏꯅ ꯌꯥꯎꯔꯤ꯫ ꯑꯗꯣ ꯃꯁꯤ ꯊꯥꯗ꯭ꯔꯒꯗꯤ ꯗꯤꯄꯥꯔꯠꯃꯦꯟꯅꯗꯤ ꯂꯣꯏꯅꯃꯛ ꯈꯪꯕ ꯎꯕ ꯉꯝꯄꯣꯠꯇꯦ꯫ ꯌꯨꯝꯊꯣꯡ ꯈꯨꯗꯤꯡ ꯀꯌꯥ ꯌꯥꯝ ꯗꯤꯁꯑꯦꯕꯜ ꯀꯌꯥꯝ ꯂꯩ, ꯀꯃꯥꯏꯅ ꯇꯧꯔꯤ ꯍꯥꯏꯕꯗꯤ꯫ ꯑꯗꯩ ꯗꯤꯁꯦꯕꯤꯂꯤꯇꯤ ꯁꯥꯔꯇꯤꯐꯤꯀꯦꯠ ꯂꯧꯕꯒꯤ ꯃꯇꯥꯡꯗ ꯑꯃꯨꯛ ꯑꯣꯏꯔꯁꯨ ꯑꯩꯈꯣꯏ ꯀꯔꯤꯝꯇ ꯇꯧꯈꯤꯗꯦ ꯍꯥꯏꯔꯒ ꯍꯥꯟꯅ ꯍꯥꯏꯇꯥꯔꯦꯀꯣ꯫ ꯑꯗꯣ ꯑꯩꯈꯣꯏꯅ ꯍꯦꯛ ꯆꯪꯁꯤꯜꯂꯨꯔꯒ ꯍꯪꯉꯨꯔꯒꯗꯤ ꯌꯨꯝ ꯁꯥꯕꯤꯗꯦ ꯍꯥꯏ, ꯌꯨꯝ ꯁꯥꯕꯒꯤ ꯑꯦꯄ꯭ꯂꯤꯀꯦꯁꯟ ꯂꯣꯏ ꯇꯧꯈꯤꯕ ꯂꯩꯕ꯭ꯔꯥ? SDCꯗ, SDO ꯅꯠꯇ꯭ꯔꯒ DCꯗ ꯍꯥꯏꯔꯤꯕ ꯁ꯭ꯀꯤꯝꯗꯨꯒꯤ ꯃꯈꯥꯗ ꯅꯣꯏ ꯑꯦꯄ꯭ꯂꯤꯀꯦꯁꯟ ꯊꯥꯈꯤꯕ꯭ꯔꯥ ꯍꯥꯏꯕ ꯀꯥꯟꯗ ꯍꯦꯛ ꯊꯥꯔꯝꯗꯕ꯫ ꯑꯗꯣ ꯊꯥꯔꯝꯗꯕꯅ ꯑꯩꯈꯣꯏꯅ ꯃꯇꯦꯡ ꯄꯥꯡꯕ ꯆꯪꯕ ꯌꯥꯏ꯫ ꯑꯗꯣ ꯃꯁꯤꯒꯨꯝꯕꯒꯤ ꯈꯤꯇꯪ, ꯀꯔꯤ ꯍꯥꯏꯇꯥꯔꯦ, ꯃꯌꯥꯝꯗ ꯈꯪꯍꯟꯅꯤꯡꯕ ꯍꯥꯏꯇꯥꯔꯦ꯫ ꯑꯗꯨꯅ ꯃꯌꯥꯝꯅꯁꯨ ꯂꯦꯅꯤꯟ ꯃꯅꯥꯛ ꯆꯪꯕ ꯌꯥꯔꯦ꯫ NGOꯁꯤ ꯁꯣꯁꯤꯌꯦꯜ ꯋꯦꯜꯐꯤꯌꯔ ꯗꯤꯄꯥꯔꯠꯃꯦꯟꯅ, ꯒꯣꯔꯃꯦꯟꯠ ꯗꯤꯄꯥꯔꯠꯃꯦꯟꯅ ꯈꯨꯗꯤꯡꯃꯛꯇ, ꯃꯐꯝ ꯈꯨꯗꯤꯡꯃꯛꯁꯤ ꯌꯧꯕ ꯉꯝꯗꯕꯒꯤ ꯃꯔꯝꯅꯅꯤ ꯉꯁꯥꯏꯒꯤ NGOꯁꯤꯡꯁꯤꯒꯤ ꯁꯔꯚꯤꯁ ꯊꯣꯛꯂꯛꯏꯁꯤ꯫ NGOꯁꯤꯡ ꯇꯧꯕꯤꯔꯤꯕꯁꯤꯡꯅꯁꯨ ꯉꯁꯥꯏꯒꯤ ꯗꯤꯄꯥꯔꯠꯃꯦꯟꯗ ꯑꯣꯟꯁꯤꯟꯕꯒꯤ ꯃꯍꯨꯠꯇ ꯃꯈꯣꯏꯅ ꯒ꯭ꯔꯥꯟ ꯄꯤꯔꯤꯕꯅꯤ꯫ ꯀꯔꯤꯒꯤꯅꯣꯗ ꯒꯣꯔꯃꯦꯟꯅ ꯇꯧꯔꯤꯕ ꯁꯔꯚꯤꯁ ꯃꯌꯥꯝꯁꯦ ꯌꯧꯕꯗꯤ ꯌꯨꯝꯊꯣꯡ ꯈꯨꯗꯤꯡ ꯌꯧꯕ ꯉꯝꯃꯣꯏ, ꯖꯒꯥ ꯈꯔꯗ ꯌꯧꯗꯕ ꯂꯩꯕꯁꯨ ꯌꯥꯏ꯫ ꯑꯗꯨꯅ ꯅꯟ ꯒꯣꯔꯃꯦꯟ ꯑꯣꯔꯒꯅꯥꯏꯖꯦꯁꯟ ꯃꯌꯥꯝ ꯑꯃꯗ ꯑꯩꯈꯣꯏ ꯐꯟꯗꯤꯡ ꯄꯤꯔꯤꯁꯦ, ꯑꯗꯨꯒꯨꯝꯕ ꯌꯧꯗꯕꯁꯤꯡꯗꯨ ꯄꯨꯊꯣꯛꯄꯤꯔꯛꯀꯗꯕꯅꯤ꯫ ꯑꯗꯨ ꯃꯁꯤꯗꯁꯨ ꯑꯩꯈꯣꯏꯒꯤ NGOꯁꯤꯡꯁꯤꯅ ꯈꯔ ꯔꯦꯁꯄꯣꯟꯁꯤꯕꯤꯂꯤꯇꯤ ꯂꯧꯕꯤꯔꯒ, ꯃꯗꯨꯝꯕꯁꯤꯡꯗꯨꯁꯨ ꯑꯩꯈꯣꯏꯒꯤ ꯒꯣꯔꯃꯦꯟꯒꯤ ꯅꯣꯇꯤꯁ ꯑꯃ ꯄꯨꯈꯠꯄꯤꯔꯛꯄ, ꯁꯨꯃꯥꯏꯅ ꯌꯨꯝꯗ ꯁꯨꯃꯥꯏꯅ ꯑꯃ ꯂꯩꯍꯧꯔꯤ, ꯁꯥꯔꯇꯤꯐꯤꯀꯦꯠ ꯄꯥꯏꯔꯒ ꯑꯃ ꯂꯩꯍꯧꯔꯤ, ꯃꯥꯒꯤ ꯀꯔꯤꯝꯇ ꯈꯨꯗꯣꯡꯆꯥꯕ ꯐꯪꯉꯝꯗꯦ ꯁꯔꯀꯥꯔꯒꯤ, ꯑꯩꯈꯣꯏꯗ ꯍꯥꯟꯅ ꯄꯥꯎ ꯄꯤꯕꯤꯌꯨ, ꯃꯦꯗꯤꯌꯥꯗ ꯍꯥꯟꯅ ꯆꯠꯄꯒꯤ ꯃꯍꯨꯠꯇ ꯗꯤꯄꯥꯔꯠꯃꯦꯟꯗ ꯄꯥꯎ ꯄꯤꯕꯤꯌꯨ, ꯗꯤꯄꯥꯔꯠꯃꯦꯟꯅ ꯇꯧꯔꯛꯇ꯭ꯔꯀꯥꯟꯗ ꯃꯦꯗꯤꯌꯥꯗ ꯄꯨꯊꯣꯛꯄꯤꯔꯛꯑꯣ꯫ ꯃꯁꯤ ꯑꯩ ꯔꯤꯀ꯭ꯋꯦꯁ ꯇꯧꯖꯒꯦ꯫ ꯍꯥꯏꯕꯗꯤ ꯗꯤꯄꯥꯔꯠꯃꯦꯟꯗꯁꯨ ꯁꯤꯒꯤꯗꯃꯛꯇ ꯊꯋꯥꯏ ꯌꯥꯎꯅ ꯇꯨꯝꯕ ꯆꯥꯕ ꯈꯪꯗꯅ ꯑꯩꯈꯣꯏꯒꯤ ꯁꯦꯛꯁꯟꯗ ꯃꯤ 14, 20 ꯂꯩ ꯗꯤꯄꯥꯔꯠꯃꯦꯟꯁꯤꯗꯀꯣ꯫ ꯅꯨꯡꯗꯥꯡ ꯑꯣꯏꯔꯁꯨ, ꯅꯨꯡꯊꯤꯜ ꯑꯣꯏꯔꯁꯨ ꯁꯤꯒꯤ ꯂꯝꯁꯤꯗꯗꯤ ꯑꯩꯈꯣꯏ ꯆꯦꯟꯒꯦ ꯍꯥꯏꯅ ꯃꯁꯤꯗ ꯑꯩꯈꯣꯏ ꯐꯣꯟ ꯑꯃꯁꯨ ꯗꯤꯄꯥꯔꯠꯃꯦꯟꯁꯤꯗ ꯑꯩꯈꯣꯏ ꯐꯣꯟ ꯅꯝꯕꯔ ꯑꯃ ꯑꯩꯈꯣꯏ ꯁꯤꯝ ꯑꯃ ꯂꯧꯁꯤꯜꯂꯒ ꯑꯗꯨꯝ ꯊꯝꯃꯤ꯫ ꯁꯤ ꯑꯣꯐꯤꯁ ꯍꯦꯛ ꯄꯨꯡ 9:30ꯁꯤꯗꯒꯤ ꯊꯥ ꯄꯨꯡ 5, 6 ꯐꯥꯎ ꯑꯣꯐꯤꯁ ꯂꯩꯀꯣ꯫ ꯑꯗꯨꯝ ꯃꯁꯤ ꯃꯌꯥꯝꯅ ꯐꯣꯟ ꯇꯧꯕꯤꯅꯕꯁꯨ ꯑꯩ ꯅꯝꯕꯔꯗꯨꯁꯨ ꯑꯗꯨꯝ ꯑꯩꯈꯣꯏ ꯊꯦꯠꯂꯒ ꯊꯝꯃꯤ, ꯈꯕꯔꯗꯁꯨ ꯑꯩꯈꯣꯏ ꯍꯥꯞꯆꯈ꯭ꯔꯦ꯫ ꯑꯗꯨꯅ ꯃꯦꯗꯤꯌꯥꯗ ꯍꯥꯟꯅ ꯆꯠꯄꯤꯕꯒꯤ ꯃꯍꯨꯠꯇ, ꯆꯠꯄꯗꯨꯁꯨ ꯀꯩꯁꯨ ꯀꯥꯏꯗꯦ, ꯐꯩ꯫ ꯇꯧꯕꯇꯕꯨ ꯃꯔꯨ ꯑꯣꯏꯅ ꯑꯦꯄ꯭ꯂꯤꯀꯦꯁꯟ ꯑꯝꯇꯪꯗꯤ ꯍꯥꯟꯅ ꯇꯧꯕꯤꯔꯝꯃꯨ꯫ ꯑꯗꯨꯗ ꯑꯩꯈꯣꯏꯅ ꯇꯧꯔꯛꯇ꯭ꯔꯦ ꯍꯥꯏ ꯀꯥꯟꯗ ꯆꯠꯄꯤꯌꯨ ꯍꯥꯏꯅ ꯃꯁꯤꯝꯇꯪ ꯑꯩ ꯊꯝꯖꯔꯒ, ꯍꯦꯟꯅ ꯇꯨꯡꯗꯁꯨ ꯍꯦꯟꯅ ꯑꯩꯈꯣꯏ ꯄꯨꯟꯅ ꯊꯕꯛ ꯇꯧꯃꯤꯟꯅꯕ ꯉꯝꯕ ꯑꯣꯏꯖꯒꯦ ꯍꯥꯏꯕꯗꯨ ꯃꯁꯤꯝꯇꯪ ꯊꯝꯖꯔꯒ ꯑꯩ ꯁ꯭ꯋꯥꯏꯗ ꯇꯦꯟꯁꯤꯟꯖꯒꯦ꯫ Thank you. PWOꯁꯨ ꯃꯥ ꯁꯔꯀꯥꯔꯗꯒꯤ ꯑꯩꯈꯣꯏꯒꯤ ꯒꯣꯔꯃꯦꯟꯒꯤ ꯈꯨꯗꯣꯡꯆꯥꯕ ꯑꯃꯠꯇ ꯐꯪꯉꯣꯏ꯫ ꯈꯨꯗꯣꯡꯆꯥꯕꯁꯤ ꯑꯩꯈꯣꯏꯒꯤ ꯚꯥꯔꯠ ꯁꯔꯀꯥꯔꯅ ꯄꯤꯔꯤꯕ ꯈꯨꯗꯣꯡꯆꯥꯕꯁꯤꯡ ꯍꯥꯏꯔꯕꯗ ꯑꯩꯈꯣꯏꯒꯤ ꯁ꯭ꯀꯤꯜ ꯇ꯭ꯔꯦꯅꯤꯡ, ꯑꯩꯈꯣꯏꯒꯤ ꯃꯁꯥ ꯃꯁꯥꯅ ꯊꯕꯛ ꯄꯤꯖꯕ ꯉꯝꯅꯕꯒꯤꯗꯃꯛꯇ ꯑꯩꯈꯣꯏ PWꯁꯤꯡꯁꯦ ꯃꯁꯥ ꯃꯁꯥꯅ ꯊꯕꯛ ꯇꯧꯕ ꯉꯝꯖꯅꯕꯒꯤꯗꯃꯛꯇ ꯁ꯭ꯀꯤꯜ ꯇ꯭ꯔꯦꯅꯤꯡꯒꯤ ꯁꯤꯒꯨꯝꯕ ꯇ꯭ꯔꯦꯅꯤꯡ, ꯑꯗꯒꯤ ꯊꯕꯛ ꯆꯪꯕꯗ ꯑꯩꯈꯣꯏꯒꯤ ꯊꯕꯛ ꯆꯪꯕꯁꯤꯗ ꯑꯩꯈꯣꯏ 4%, ꯑꯩꯈꯣꯏꯒꯤ PWDꯒꯤ 4% ꯈꯥꯛꯇꯕ ꯁꯨꯡꯌꯥ ꯌꯥꯗꯦ꯫ 4%, ꯑꯗꯒꯤ ꯂꯥꯏꯔꯤꯛ ꯇꯝꯕꯗ ꯍꯥꯏꯔꯦ, ꯂꯥꯏꯔꯤꯛ ꯇꯝꯕꯗꯗꯤ ꯑꯩꯈꯣꯏ 5%, 5%ꯇꯒꯤ ꯇꯥꯅ ꯈꯥꯛꯇꯕ ꯁꯨꯡꯌꯥ ꯌꯥꯗꯦ ꯑꯩꯈꯣꯏꯒꯤ PWDꯁꯤꯡ꯫ ꯑꯗꯨꯅ ꯃꯅꯤꯄꯨꯔꯒꯤꯁꯨ ꯁꯤꯒꯨꯝꯕ ꯑꯩꯈꯣꯏ ꯈꯨꯗꯣꯡꯆꯥꯕꯁꯤꯡ, ꯏꯟꯗꯤꯌꯥ ꯒꯣꯔꯃꯦꯟꯅ ꯄꯤꯕ ꯈꯨꯗꯣꯡꯆꯥꯕꯁꯤꯡꯁꯨ ꯃꯅꯤꯄꯨꯔ ꯒꯣꯔꯃꯦꯟꯒꯤꯁꯨ ꯄꯤꯔꯤ, ꯃꯈꯜ ꯀꯌꯥꯒꯤ ꯈꯨꯗꯣꯡꯆꯥꯕ ꯄꯤꯔꯤ꯫ ꯑꯗꯨꯒꯨꯝꯕ ꯈꯨꯗꯣꯡꯆꯥꯕꯁꯤꯡ ꯑꯗꯨ ꯐꯪꯒꯦ ꯍꯥꯏꯕ ꯇꯥꯔꯒꯗꯤ ꯑꯩꯈꯣꯏ ꯑꯍꯥꯟꯕꯗ ꯀꯔꯤ ꯆꯪꯉꯦ ꯍꯥꯏꯕꯗꯨ UDI, UDIꯒꯤ ꯁꯥꯔꯇꯤꯐꯤꯀꯦꯠ, UDIꯒꯤꯁꯤ ꯀꯃꯥꯏꯅ ꯂꯧꯅꯤ? UDIꯒꯤ ꯌꯥꯎꯗꯅ ꯑꯩꯈꯣꯏꯒꯤ ꯀꯔꯤꯒꯨꯝꯕ ꯈꯨꯗꯣꯡꯆꯥꯕ ꯑꯃꯠꯇ ꯐꯪꯕ ꯌꯥꯔꯣꯏ꯫ UDI ꯀꯃꯥꯏꯅ ꯂꯧꯅꯤ? UDIꯁꯤ ꯏꯆꯝ ꯆꯝꯕ, ꯌꯥꯝ ꯅꯨꯡꯉꯥꯏꯅ ꯌꯥꯝ ꯂꯧꯕꯗ ꯍꯧꯖꯤꯛꯇꯤ ꯈꯨꯕꯥꯛ ꯃꯌꯥꯏꯁꯤꯗ UDI ꯂꯧꯕ ꯌꯥꯏ꯫ ꯑꯩꯈꯣꯏꯒꯤ ꯃꯣꯕꯥꯏꯜ ꯐꯣꯟꯁꯤꯗ ꯑꯩꯈꯣꯏ UDI, ꯃꯥꯒꯤ ꯆꯪꯉꯤꯁꯤ ꯑꯩꯈꯣꯏꯒꯤ ꯑꯙꯥꯔ, ꯑꯙꯥꯔꯁꯤ ꯌꯥꯎꯗꯕ ꯁꯨꯡꯌꯥ ꯌꯥꯗꯦꯀꯣ꯫ ꯑꯙꯥꯔꯁꯦ ꯑꯍꯥꯟꯕꯗ ꯑꯩꯒꯤ ꯑꯙꯥꯔ ꯀꯥꯔꯗ ꯇꯥꯏ꯫ ꯃꯊꯪꯗ ꯑꯩꯒꯤ ꯀꯂꯔ ꯐꯣꯇꯣ ꯑꯃ ꯆꯪꯉꯤ꯫ ꯑꯗꯒꯤ ꯑꯩꯒꯤ ꯐꯥꯗꯔ ꯃꯥꯗꯔꯒꯤ ꯃꯥꯒꯤ ꯑꯙꯥꯔ ꯆꯪꯉꯤ꯫ ꯑꯗꯨꯒ ꯃꯁꯥꯒꯤ ꯁꯤꯒꯅꯦꯆꯔ ꯑꯃ ꯆꯪꯉꯤ꯫ ꯑꯗꯨ UDIꯁꯤ ꯑꯩꯈꯣꯏꯒꯤ ꯃꯣꯕꯥꯏꯜꯁꯤꯗ ꯀꯩꯒꯨꯝꯕ ꯑꯩꯈꯣꯏꯒꯤ ꯀꯝꯄ꯭ꯌꯨꯇꯔ ꯁꯣꯞ ꯑꯃꯗ ꯆꯪꯉꯒ ꯀꯃꯥꯏꯅ ꯇꯧꯔ UDI upload ꯇꯧꯒꯅꯤ ꯍꯥꯏꯕꯗ ꯑꯩꯈꯣꯏꯒꯤ ꯕ꯭ꯔꯥꯎꯖꯔꯁꯤ ꯆꯪꯉꯒ UDI ꯍꯥꯏꯅ ꯆꯞ ꯂꯥꯎ ꯊꯥꯕꯤꯌꯨ꯫ UDI ꯍꯥꯏꯅ꯫ UDI ꯊꯥꯕ ꯃꯇꯝꯗꯅꯦ ꯑꯩꯈꯣꯏꯒꯤ ꯀꯩꯅꯣꯁꯤ ꯊꯣꯛꯂꯛꯀꯅꯤ꯫ ꯑꯩꯈꯣꯏꯒꯤ ꯕ꯭ꯔꯥꯎꯖꯔꯁꯤ ꯊꯣꯛꯂꯛꯀꯥꯟꯁꯤꯗ ꯑꯩꯈꯣꯏꯒꯤ ꯁ꯭ꯋꯥꯂꯝꯕꯟ ꯍꯥꯏꯅ, ꯍꯥꯏꯕꯒꯤ ꯃꯥꯒꯤ ꯋꯦꯕꯁꯥꯏꯠ ꯑꯁꯤ ꯊꯣꯛꯂꯛꯀꯅꯤ꯫ ꯃꯁꯤꯗ ꯑꯩꯈꯣꯏꯒꯤ ꯑꯦꯄ꯭ꯂꯥꯏ ꯅꯥꯎ ꯍꯥꯏꯕ ꯖꯒꯥ, ꯀꯩꯅꯣ, ꯑꯩꯈꯣꯏꯒꯤ ꯆꯦꯛ your application ꯍꯥꯏꯕ ꯑꯅꯤꯁꯤ ꯊꯣꯛꯂꯛꯀꯅꯤ꯫ ꯑꯦꯄ꯭ꯂꯥꯏ ꯅꯥꯎꯁꯤꯗ ꯑꯦꯄ꯭ꯂꯥꯏ ꯇꯧꯕꯤꯕ, ꯑꯩꯈꯣꯏꯒꯤ ꯑꯩꯒꯤ ꯗꯣꯀꯨꯃꯦꯟ ꯃꯌꯥꯝꯁꯤ ꯑꯦꯄ꯭ꯂꯥꯏ ꯅꯥꯎꯁꯤꯗ ꯇꯧꯕꯤꯕ꯫ ꯑꯗꯨꯒ ꯃꯈꯣꯏꯅ ꯑꯩꯈꯣꯏꯒꯤ ꯑꯦꯛꯅꯣꯂꯦꯖ ꯔꯤꯁꯤꯞ ꯑꯃ ꯑꯗꯨ ꯈꯨꯗꯛꯇꯨꯗ ꯄꯤꯔꯛꯀꯅꯤ꯫ ꯑꯦꯛꯅꯣꯂꯦꯖ ꯔꯤꯁꯤꯞ ꯑꯃ ꯊꯣꯛꯂꯛꯀꯅꯤ꯫ ꯃꯁꯤ ꯃꯌꯥꯝ ꯑꯩꯈꯣꯏ ꯃꯤꯗꯤꯌꯥ ꯐ꯭ꯔꯦꯟꯁꯤꯡ, ꯀꯩꯅꯣꯁꯤꯡ, ꯃꯌꯥꯝꯗ ꯑꯩ ꯍꯥꯏꯖꯔꯤꯁꯤ, ꯑꯩꯈꯣꯏ ꯀꯩꯅꯣ ꯇꯧꯕꯗ ꯑꯩꯈꯣꯏꯒꯤ ꯃꯤꯗꯤꯌꯥ ꯐ꯭ꯔꯦꯟꯁꯤꯡ ꯑꯩꯈꯣꯏ ꯁꯤꯒꯨꯝꯕ ꯑꯦꯋꯥꯔꯅꯦꯁ ꯄꯤꯕ ꯍꯥꯏꯁꯤꯗꯤ ꯃꯤꯗꯤꯌꯥ ꯐ꯭ꯔꯦꯟꯁꯤꯡ ꯆꯪꯉꯤ꯫ ꯃꯤꯗꯤꯌꯥ ꯐ꯭ꯔꯦꯟꯁꯤꯡ ꯃꯄꯥꯟꯅ ꯑꯩꯈꯣꯏꯒꯤ ꯀꯩꯅꯣꯁꯤ, ꯁ꯭ꯀꯤꯝꯁꯤ ꯁꯛꯁꯦꯁ ꯑꯣꯏꯗꯣꯏꯅꯤ꯫ ꯃꯤꯗꯤꯌꯥ ꯐ꯭ꯔꯦꯟꯁꯤꯡ ꯈ꯭ꯋꯥꯏ ꯃꯣꯁ ꯏꯝꯄꯣꯔꯇꯦꯟ꯫ ꯑꯗꯨ ꯆꯪꯉ ꯃꯇꯨꯡꯁꯤꯗ ꯑꯩꯈꯣꯏꯒꯤ ꯑꯦꯛꯅꯣꯂꯦꯖ ꯔꯤꯁꯤꯞꯁꯤ ꯐꯪꯉꯅꯤ꯫ ꯑꯦꯛꯅꯣꯂꯦꯖ ꯔꯤꯁꯤꯞꯁꯤ ꯐꯪꯉ ꯃꯇꯨꯡꯁꯤꯗ ꯃꯈꯣꯏꯅ ꯃꯇꯝ ꯑꯃ ꯄꯤꯔꯛꯀꯅꯤ꯫ ꯃꯁꯤ ꯗꯤꯁꯇ꯭ꯔꯤꯛ ꯈꯨꯗꯤꯡꯒꯤ, ꯗꯤꯁꯇ꯭ꯔꯤꯛ ꯗꯤꯁꯇ꯭ꯔꯤꯛꯀꯤ ꯂꯩꯀꯣ, ꯗꯤꯁꯇ꯭ꯔꯤꯛ ꯗꯤꯁꯇ꯭ꯔꯤꯛꯀꯤ ꯑꯩꯈꯣꯏꯒꯤ CMO, chief medical ꯑꯣꯐꯤꯁꯥꯔꯁꯤꯡꯅ ꯆꯦꯌꯔꯄꯔꯁꯟ ꯑꯣꯏꯕ ꯑꯩꯈꯣꯏꯒꯤ ꯀꯩꯅꯣꯁꯤꯡ ꯂꯣꯏ ꯂꯩ ꯋꯦꯕꯁꯥꯏꯠꯁꯤꯗ꯫ ꯑꯗꯨꯅ ꯑꯩꯒꯤ ꯏꯁꯥꯒꯤ ꯗꯤꯁꯇ꯭ꯔꯤꯛꯁꯤꯗ ꯑꯦꯄ꯭ꯂꯥꯏ ꯇꯧꯔꯒ ꯆꯪꯒꯗꯕꯅꯤ꯫ ꯑꯗꯨꯒ ꯍꯧꯖꯤꯛ ꯖꯦꯅꯤꯝꯁꯅꯦ, ꯔꯤꯝꯁꯅꯦ, ꯑꯅꯤꯁꯨ ꯑꯩꯈꯣꯏ ꯍꯥꯡꯉꯦ꯫ ꯑꯗꯨꯅ ꯑꯇꯣꯞꯄ ꯗꯤꯁꯇ꯭ꯔꯤꯛꯇꯒꯤ ꯂꯥꯛꯄ ꯑꯩꯈꯣꯏꯒꯤ ꯗꯤꯁꯄ꯭ꯂꯦꯁ ꯄꯔꯁꯟꯒꯨꯝꯕ, ꯑꯗꯩ ꯀꯩꯅꯣꯒꯨꯝꯕꯁꯤ ꯑꯩꯈꯣꯏꯒꯤ ꯗꯤꯁꯇ꯭ꯔꯤꯛ ꯑꯅꯤꯁꯤꯗ ꯑꯩꯈꯣꯏꯒꯤ ꯖꯦꯟ ꯍꯣꯁꯄꯤꯇꯥꯜꯒ ꯔꯤꯝꯁꯀ ꯆꯪꯉꯒ ꯇꯧꯕ ꯌꯥꯏ꯫ ꯑꯗꯨꯅ ꯑꯍꯥꯟꯕꯃꯛꯇꯗ ꯑꯩꯈꯣꯏꯅ ꯂꯧꯗꯣꯏꯁꯦ UDI ꯁꯥꯔꯇꯤꯐꯤꯀꯦꯠꯁꯤꯅꯤꯀꯣ꯫ ꯑꯗꯨꯒ ꯕꯦꯅꯤꯐꯤꯠꯁꯦ ꯀꯔꯤ ꯀꯔꯤ ꯄꯤꯒꯦ, ꯃꯅꯤꯄꯨꯔꯗ ꯕꯦꯅꯤꯐꯤꯠꯁꯦ ꯑꯩꯈꯣꯏ ꯁꯥꯔꯇꯤꯐꯤꯀꯦꯠꯁꯤ ꯄꯥꯏꯔꯒ ꯀꯔꯤ ꯀꯔꯤ ꯄꯤꯒꯦ ꯁꯤ ꯑꯩ ꯍꯥꯏꯖꯒꯦ꯫ ꯑꯩꯈꯣꯏꯒꯤ ꯆꯤꯐ ꯃꯤꯅꯤꯁꯇꯔꯒꯤ ꯁꯣꯠꯊꯔꯕꯁꯤꯡꯒꯤ ꯇꯦꯡꯕꯥꯡ, ꯀꯦꯌꯔ ꯒꯤꯚꯔ ꯑꯦꯂꯥꯎꯋꯦꯟꯁ, ꯃꯥꯒꯤ ꯊꯥꯒꯤ ꯄꯩꯁꯥꯁꯤ 1500ꯅꯦ꯫ ꯑꯗꯨꯅ 1500ꯁꯤꯗ ꯑꯩꯈꯣꯏꯒꯤ ꯀꯩꯅꯣꯁꯤ, ꯃꯁꯤ ꯂꯣꯏꯅꯃꯛ ꯐꯪꯕꯗꯤ ꯌꯥꯗꯦꯀꯣ꯫ ꯃꯥꯒꯤ ꯀꯩꯅꯣꯒꯤ ꯒꯥꯏꯗꯂꯥꯏꯟ ꯑꯃ ꯂꯩ, ꯔꯨꯜ ꯑꯃ ꯂꯩ꯫ ꯃꯁꯤꯗ ꯑꯩꯈꯣꯏꯒꯤ ꯃꯅꯨꯡ ꯆꯟ ꯇꯥꯔꯗꯤ, ꯏꯂꯤꯖꯤꯕꯜ ꯑꯣꯏ ꯇꯥꯔꯗꯤ ꯃꯍꯥꯛ ꯑꯩꯈꯣꯏꯒꯤ ꯆꯤꯐ ꯃꯤꯅꯤꯁꯇꯔ ꯀꯦꯌꯔ ꯒꯤꯚꯔ ꯑꯦꯂꯥꯎꯋꯦꯟꯁꯁꯦ ꯊꯥ ꯑꯃꯒꯤ ꯂꯨꯄꯥ 15,000 ꯐꯪꯒꯅꯤ꯫ ꯑꯗꯒꯤ ꯑꯩꯈꯣꯏꯒꯤ ꯁꯥꯔꯇꯤꯐꯤꯀꯦꯠ ꯄꯥꯏꯕ ꯈꯨꯗꯤꯡꯃꯛ ꯑꯩꯈꯣꯏꯒꯤ ꯆꯤꯐ ꯃꯤꯅꯤꯁꯇꯔꯒꯤ ꯀꯩꯅꯣ ꯐꯪꯍꯧꯗꯕꯁꯦ, ꯑꯩꯈꯣꯏꯒꯤ ꯀꯦꯌꯔ ꯒꯤꯚꯔ ꯑꯦꯂꯥꯎꯋꯦꯟꯁ ꯐꯪꯍꯧꯗꯕꯁꯤꯡꯁꯦ ꯑꯩꯈꯣꯏꯒꯤ ꯆꯤꯐ ꯃꯤꯅꯤꯁꯇꯔ ꯀꯩꯅꯣꯒꯤ ꯗꯤꯁꯑꯦꯕꯜ ꯄꯦꯟꯁꯟ ꯁ꯭ꯀꯤꯝ ꯍꯥꯏꯅ ꯑꯃ ꯂꯩ, ꯁ꯭ꯀꯤꯝ ꯂꯨꯄꯥ 500 500꯫ ꯊꯥ ꯊꯥ ꯈꯨꯗꯤꯡꯒꯤ ꯐꯪꯅꯦꯕ ꯍꯧꯖꯤꯛꯀꯤ ꯀꯩꯅꯣꯁꯦ꯫ ꯑꯗꯒꯤ ꯃꯈꯜ ꯃꯈꯜ ꯌꯥꯝ ꯂꯩꯈ꯭ꯔꯦꯀꯣ, ꯑꯩꯈꯣꯏꯒꯤ ꯁꯥꯇ꯭ꯔꯁꯤꯡꯒꯤ ꯁ꯭ꯀꯣꯂꯥꯔꯁꯤꯞ, ꯑꯩꯈꯣꯏ ꯑꯗꯒꯤ ꯊꯕꯛ ꯐꯪꯗꯕꯁꯤꯡꯒꯤ, ꯑꯗꯒꯤ ꯃꯦꯔꯤꯌꯦꯖ ꯏꯟꯁꯦꯟꯇꯤꯞ ꯀꯥꯏꯅ ꯃꯈꯜ ꯃꯈꯜ ꯌꯥꯝ ꯂꯩꯈ꯭ꯔꯦ꯫ ꯑꯩꯈꯣꯏꯒꯤ ꯈꯨꯗꯣꯡꯆꯥꯕ ꯃꯌꯥꯝꯁꯤ ꯄꯤꯔꯤꯕ ꯈꯨꯗꯣꯡꯆꯥꯕꯁꯤꯡꯁꯦ ꯂꯧꯕ ꯃꯇꯝꯗ ꯑꯩꯈꯣꯏ ꯀꯔꯤ ꯆꯪꯒꯦꯕꯨ UDID ꯀꯥꯔꯗꯁꯦ, UDID ꯁꯤꯁꯨ ꯌꯥꯎꯗꯕ ꯁꯨꯡꯌꯥ ꯌꯥꯗꯦ꯫ ꯑꯗꯨꯅ UDID ꯁꯥꯔꯇꯤꯐꯤꯀꯦꯠꯁꯦ ꯑꯍꯥꯟꯕꯃꯛꯇꯗ ꯑꯩꯈꯣꯏꯒꯤ UDID ꯁꯤ ꯂꯧꯕꯤꯌꯨ꯫ ꯐꯥꯎꯟꯗꯦꯁꯟ ꯃꯐꯝꯗꯒꯤ ꯑꯃꯨꯛ ꯊꯣꯛꯂꯛꯑꯦ꯫ ꯋꯥꯏ, ꯅꯨꯄꯤꯗꯨ ꯀꯥꯏ ꯂꯩꯈ꯭ꯔꯦ? ꯀꯥꯏ ꯂꯩꯈ꯭ꯔꯃꯣ? ꯀꯦꯃꯦꯔꯥꯅ ꯊꯤꯕ ꯐꯪꯗ꯭ꯔꯦ꯫ ꯅꯁꯛ ꯎꯗꯤꯌꯦ꯫ ꯎꯗꯤꯌꯦ꯫ ꯑꯩ ꯁꯤꯗ ꯂꯩ꯫ ꯑꯩꯈꯣꯏꯒꯁꯦ ꯂꯣꯏ ꯊꯣꯛꯂꯛꯑꯦ꯫ ꯁꯥꯏꯟꯁ ꯁꯦꯟꯇꯔ ꯍꯥꯏꯗꯕ ꯌꯦꯡꯉ ꯃꯥꯜꯂꯦ꯫ ꯂꯝꯕꯤ ꯐꯃꯟꯗꯅ ꯂꯣꯏꯔꯦ ꯅꯤꯛꯄꯗ꯫ ꯀꯩꯅꯣꯝꯗꯤ ꯇꯧꯗꯣꯔꯦ꯫ ꯇꯧꯔꯤꯁꯦ꯫ ꯌꯥꯏꯈꯨꯝꯕ꯫ ꯂꯣꯏꯔꯦ, ꯂꯣꯁ ꯑꯣꯏꯔꯦ ꯌꯥꯏꯈꯨꯝꯕ ꯐꯖꯅ꯫ ꯊꯥꯈ꯭ꯔꯕ? ꯊꯥꯈ꯭ꯔꯦ꯫ ꯌꯦꯟꯗ꯭ꯔꯣ? ꯁꯦꯝꯈ꯭ꯔꯦ꯫ ꯊꯧꯕ ꯊꯧꯍꯟꯕ꯫ ꯑꯩꯅ ꯉꯁꯥꯏꯒꯤ ꯀꯣꯏꯂꯥ ꯊꯥꯕ ꯈꯤꯇꯪ ꯄꯥꯛꯄꯗꯨꯗ ꯁꯤꯗ ꯍꯪꯁꯤꯔꯥ? ꯍꯪꯒꯦ꯫ ꯅꯨꯄꯤ! ꯅꯨꯄꯤ ꯅꯠꯇꯦ ꯑꯗꯣ ꯍꯪꯉꯨ꯫ ꯁꯥꯏ ꯍꯥꯏꯗꯣ꯫ ꯑꯗꯨꯃꯥꯏꯅ ꯍꯥꯏꯔꯛꯇꯣꯏꯕ꯫ ꯑꯁꯦꯡꯕꯅꯦ꯫ ꯍꯥꯏꯔꯣ, ꯍꯥꯏꯔꯣ, ꯍꯣꯔꯦꯟ ꯊꯥꯒꯠꯂꯛꯄꯗꯀꯣ꯫ ꯍꯥꯏꯗꯣꯏꯅꯦ꯫ ꯑꯩꯗꯣꯀꯣ, ꯂꯣꯏ ꯂꯣꯏꯔꯦ꯫ ꯌꯥꯝꯁꯨ ꯁꯥꯃꯟꯈ꯭ꯔꯦ꯫ ꯑꯩꯗꯣ ꯁꯝꯒꯁꯦ ꯑꯝꯇ ꯌꯥꯗ꯭ꯔꯕꯅꯤꯅ꯫ ꯑꯩ ꯐꯖꯅ ꯂꯣꯁ ꯑꯣꯏꯔꯦ꯫ ꯅꯤꯛ ꯅꯤꯛ ꯂꯥꯎꯕ꯭ꯔꯥ? ꯅꯤꯛ ꯅꯤꯛ ꯂꯥꯎꯈ꯭ꯔꯦ, ꯅꯨꯄꯤ ꯑꯃ ꯅꯤꯛ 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 ꯂꯥꯎꯈ꯭ꯔꯦ꯫ ꯍꯦꯛ! ꯀꯩꯗꯧꯕꯩꯅꯣ ꯅꯪꯅ ꯅꯤꯛ ꯅꯤꯛ ꯂꯥꯎꯔꯤꯗꯣ? ꯃꯤꯍꯨꯟ ꯀꯥꯏ ꯆꯠꯈ꯭ꯔꯒꯦ? ꯃꯊꯛ ꯀꯥꯈ꯭ꯔꯕꯣ ꯍꯥꯏꯁꯦ? ꯃꯤꯍꯨꯟ ꯀꯥꯕ ꯌꯥꯎꯅꯔꯦ ꯍꯧꯖꯤꯛ꯫ ꯀꯣꯛꯀꯥꯁꯦ ꯂꯣꯏ ꯉꯥꯎꯔꯦ ꯍꯥꯏꯕ꯫ ꯁꯤꯗꯤ ꯑꯝꯇ ꯁꯤꯗ꯭ꯔꯥ? ꯁꯤꯗ꯭ꯔꯥ ꯍꯥꯏꯁꯦ? ꯄꯜꯂꯛꯀꯅꯨꯀꯣ꯫ ꯄꯜꯂꯛꯀꯅꯨꯀꯣ꯫ ꯃꯌꯥꯝ, ꯁꯤꯗ ꯚꯤꯗꯤꯑꯣ ꯂꯣꯏꯁꯤꯜꯂꯒꯦ꯫ ꯕꯥꯏ ꯕꯥꯏ꯫